ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯍꯣꯏ ꯃꯌꯥꯏꯅ, "ꯑꯁ, ꯑꯩꯒꯤ ꯄꯨꯟꯁꯤꯁꯦ ꯃꯌꯥꯝꯗꯒꯤ ꯈꯔ ꯇꯣꯞ ꯇꯣꯞꯄ, ꯃꯌꯥꯝꯅ ꯇꯧꯅꯗꯕ ꯊꯕꯛ ꯑꯃꯗꯤ ꯑꯩ ꯇꯧꯒꯦꯅ ꯈꯜꯂꯤꯁꯦ꯫ ꯑꯩꯅ ꯈꯜꯂꯤꯕꯁꯤ ꯊꯨꯡꯂꯕꯗꯤ ꯑꯣꯟꯊꯣꯛꯅ ꯅꯨꯡꯉꯥꯏꯈ꯭ꯔꯅꯤꯗ꯫ ꯃꯈꯣꯏꯒꯤ ꯊꯥꯖꯒ ꯊꯕꯥꯒꯗꯣ, ꯃꯁꯛꯇꯣ ꯊꯕꯥꯅꯗꯤ ꯍꯦꯟꯈ꯭ꯔꯦꯗ ꯐꯖꯕ꯫ ꯑꯗꯨꯕꯨ ꯑꯩꯅ ꯃꯁꯤꯗꯣ ꯀꯣꯏꯔꯨꯔꯕꯅꯤꯅ ꯑꯇꯣꯝꯕꯤꯁꯤꯁꯨ ꯑꯃꯨꯛ ꯄꯥꯝꯃꯩꯅꯦ ꯇꯧꯔꯤꯁꯦ꯫ ꯃꯈꯣꯏ ꯃꯆꯤꯟ ꯃꯅꯥꯎ ꯑꯅꯤꯃꯛ ꯑꯩꯒꯤ ꯑꯣꯏꯔꯗꯤ ꯑꯩꯁꯦ ꯀꯌꯥꯗ ꯂꯥꯏꯕꯛ ꯐꯕ ꯃꯤ ꯍꯥꯏꯕꯗꯣ ꯑꯣꯏꯗꯣꯏꯅꯣꯅꯦ꯫ ꯅꯨꯡꯉꯥꯏꯈꯠꯂꯛꯏ ꯑꯩꯒꯤ ꯋꯥꯈꯜꯁꯤꯁꯨ꯫" ꯑꯁꯨꯝꯅ ꯈꯜꯂꯤꯉꯩ ꯃꯇꯝꯁꯤꯗ ꯏꯍꯣꯏ ꯃꯌꯥꯏꯒꯤ ꯃꯔꯨꯞ ꯆꯒꯠꯅꯕ ꯇꯣꯝꯅꯥꯎꯗꯨ ꯐꯨꯠ ꯐꯥꯎꯖꯤꯜꯂꯛꯂꯝꯃꯤ꯫ "ꯍꯣꯏ, ꯅꯨꯄꯥ, ꯀꯔꯤ ꯃꯟꯗ꯭ꯔꯪꯅꯣ ꯑꯃꯨꯛ?" "ꯑꯦ, ꯑꯁ, ꯈꯪꯉꯤꯍꯦ, ꯅꯪꯁꯤꯁꯨꯕ, ꯂꯥꯛꯄꯒ ꯃꯟ ꯃꯁꯨꯟꯒ ꯑꯝꯇ ꯇꯥꯍꯧꯗꯦ, ꯐꯨꯠ ꯍꯦꯛꯇ ꯐꯥꯎꯖꯤꯜꯂꯛꯏ꯫" "ꯑꯐ ꯅꯨꯡꯉꯥꯏꯗꯤ ꯈꯟꯕ ꯑꯣꯏꯔꯝꯃꯣꯏꯅꯦ, ꯑꯗꯨꯅꯅꯦ ꯈꯪꯉꯤꯗꯣ꯫ ꯃꯤ ꯂꯥꯛꯄ ꯐꯥꯎ ꯈꯪꯗ ꯃꯈꯩ ꯅꯠꯇꯦ, ꯀꯔꯤ ꯃꯟꯗ꯭ꯔꯪꯅꯣꯃꯤ ꯑꯃꯨꯛ ꯇꯧꯔꯝꯃꯤꯁꯤꯕꯣ?" ꯏꯍꯣꯏ ꯃꯌꯥꯏ ꯅꯣꯛꯐꯦꯠ ꯇꯧꯅ, "ꯏꯇꯥꯎ, ꯋꯥꯈꯜ ꯑꯃ ꯁꯨꯝ ꯈꯜꯂꯤꯅꯤꯅꯦ꯫" "ꯍꯣꯏꯅꯦ, ꯑꯗꯨ ꯀꯔꯤ ꯋꯥꯈꯜꯅꯣ? ꯅꯠꯇꯦ, ꯑꯩꯈꯣꯏꯒ ꯑꯝꯇ ꯈꯪꯕ ꯌꯥꯗꯕ ꯋꯥꯔꯣ? ꯅꯠꯇꯦ, ꯀꯌꯥꯝ ꯂꯨꯒꯦꯕ?" "ꯏꯇꯥꯎ, ꯑꯩꯅ ꯈꯜꯂꯤꯕꯁꯦ, ꯃꯌꯥꯝꯅ ꯇꯧꯅꯗꯕ ꯊꯕꯛ ꯑꯃꯗꯤ ꯑꯩ ꯇꯧꯒꯦ ꯈꯜꯂꯤ꯫ ꯑꯗꯨꯒ ꯃꯌꯥꯝꯅ ꯑꯩꯕꯨ ꯁꯣꯟꯍꯧꯕꯗꯣ, ꯍꯌꯦꯡ ꯑꯩꯅ ꯂꯩꯈꯤꯗ꯭ꯔ ꯃꯇꯝꯗ ꯑꯗꯨꯝ ꯀꯥꯎꯗꯅ ꯁꯣꯟꯍꯧꯕꯗꯣ, ꯑꯗꯨꯃꯥꯏꯅ ꯁꯣꯟꯍꯧꯒꯗꯕ ꯊꯕꯛ ꯑꯃꯗꯤ ꯑꯩ ꯇꯧꯒꯦꯅ ꯈꯜꯂꯤ꯫" "ꯑꯦ, ꯀꯗꯣꯝꯗꯒꯤꯅꯣ ꯑꯗꯨꯗꯤ? ꯌꯥꯝ ꯐꯕ ꯋꯥꯅꯤ ꯀꯩꯅꯣ꯫ ꯇꯧ ꯀꯩꯅꯣ ꯑꯗꯨꯗꯤ꯫ ꯑꯗꯨꯕꯨ ꯀꯔꯤ ꯊꯕꯛꯅꯣ? ꯑꯩꯁꯨ ꯈꯔ ꯌꯥꯎꯍꯧꯒꯦꯗꯅ꯫ ꯅꯪꯒ ꯂꯣꯏꯅꯕꯒꯤ ꯑꯩꯁꯨ ꯃꯍꯩ ꯈꯔꯗꯤ ꯐꯪꯖꯍꯧꯒꯦꯗꯅ, ꯕꯣꯟꯗꯣ꯫" "ꯑꯁ, ꯆꯠꯊꯣꯛꯑꯦ ꯑꯁ꯭ꯋꯥꯏꯗ꯫ ꯀꯔꯥꯏ ꯀꯔꯥꯏꯗꯒꯤꯅꯣ ꯑꯝꯇ ꯅꯞꯁꯤꯜꯂꯛꯈꯤꯅꯣ꯫ ꯑꯩꯒꯤ ꯐꯥꯎꯗ ꯑꯣꯏꯗꯣꯏꯔꯥ ꯑꯣꯏꯔꯣꯏꯗꯣꯏꯔꯥ ꯚꯥꯞ ꯃꯦꯟ ꯑꯝꯇ ꯇꯥꯗ꯭ꯔꯤꯀꯥꯟꯁꯤꯗ꯫" "ꯑꯁ, ꯏꯇꯥꯎ, ꯅꯪꯁꯤꯗꯤ ꯅꯨꯄꯤ ꯑꯣꯟꯊꯣꯛꯅ ꯃꯥꯟꯈ꯭ꯔꯦꯗꯀꯣ꯫ ꯀꯣꯛ ꯍꯥꯏꯔꯒ ꯌꯥꯕꯁꯤꯗꯕ ꯁꯨꯝ ꯀꯣꯏꯊꯣꯛꯇꯅ ꯍꯥꯏꯅꯤꯡꯒꯨꯝ ꯍꯥꯏꯅꯤꯡꯗꯒꯨꯝ ꯇꯧꯔ ꯂꯩꯔꯦ꯫ ꯅꯨꯄꯥ ꯃꯥꯟꯈꯤꯔꯦꯗ꯫" "ꯍꯣꯏꯅꯦ, ꯑꯩꯅ ꯍꯥꯏꯕꯗꯨꯕꯨꯗꯤ ꯁꯨꯝ ꯉꯥꯏꯍꯥꯛ ꯅꯣꯛꯁꯤꯅ ꯐꯥꯒꯤ ꯇꯧꯕꯩ ꯋꯥꯅꯤ꯫ ꯌꯥꯗ꯭ꯔꯒ ꯇꯧꯗ꯭ꯔ ꯂꯣꯏꯔꯦ, ꯀꯩꯗꯧꯔꯒꯦ ꯑꯗꯨꯕꯨ? ꯍꯥꯏꯔꯣꯃꯤ꯫ ꯑꯁ, ꯏꯇꯥꯎ, ꯑꯩꯅ ꯈꯜꯂꯤꯁꯦ, ꯑꯩꯅ ꯀꯣꯏꯕ ꯊꯥꯖꯗꯣ ꯈꯪꯉꯤꯗꯅ꯫ ꯍꯣꯏꯅꯦ, ꯑꯗꯨ ꯀꯩꯗꯧꯔꯒꯦ? ꯅꯠꯇꯦ, ꯑꯃꯨꯛ ꯁꯥꯎꯅꯔꯕ꯭ꯔꯕ? ꯑꯁ, ꯅꯠꯇꯦ, ꯅꯪ ꯁꯤꯁꯨꯕ꯫ ꯑꯗꯣ, ꯊꯥꯖꯗꯣ ꯀꯣꯏꯕꯕꯨꯗꯤ ꯀꯣꯏꯕꯨ, ꯃꯅꯥꯎꯅꯨꯄꯤꯗꯨꯅ ꯍꯦꯜꯂꯤꯅꯦ ꯐꯖꯕ꯫ ꯑꯩꯗꯤ ꯃꯅꯥꯎꯅꯨꯄꯤꯗꯣ ꯁꯨꯝ ꯄꯥꯝꯈꯠꯂꯛꯏ꯫ ꯅꯣꯡꯃ ꯅꯣꯡꯃꯒꯤ ꯃꯥꯅ ꯁꯨꯝ ꯁꯨꯝ ꯐꯖꯔꯛꯄꯅꯦ꯫ ꯑꯩꯅ ꯃꯆꯦꯗꯨꯒ ꯎꯅꯕ ꯆꯠꯄꯗ ꯃꯅꯥꯎꯅꯨꯄꯤ ꯊꯕꯥꯗꯨꯁꯨ ꯍꯦꯛ ꯍꯦꯛ ꯌꯥꯎꯔꯛꯏꯅꯦ꯫ ꯑꯩꯗꯤ ꯃꯆꯦꯗꯨ ꯌꯦꯡꯗꯕꯤꯗ ꯃꯅꯥꯎꯅꯨꯄꯤꯗꯣ ꯑꯣꯏꯅꯅꯦ ꯇꯤꯟ ꯇꯥ ꯃꯈꯩ ꯌꯦꯡ ꯂꯩꯔꯝꯃꯤꯅꯦ ꯏꯇꯥꯎ꯫ ꯑꯣꯏ, ꯏꯌꯥꯝꯕ, ꯅꯃꯤꯠꯇꯣ ꯉꯥꯎꯅꯨꯅꯦ ꯅꯪꯕꯣ꯫ ꯅꯪꯒꯤꯗꯨꯗꯤ ꯅꯃꯤꯠ ꯋꯥꯔꯛꯄ ꯉꯝꯗꯕꯒꯤꯅꯤ꯫ ꯍꯣꯏ, ꯐꯖꯕ ꯎꯕꯗ ꯉꯥꯎꯔꯣꯏꯗꯕ ꯄꯥꯈꯪ ꯂꯩꯄꯣꯟꯇꯦ꯫ ꯑꯩꯁꯨ ꯇꯥꯏꯅꯦ, ꯊꯕꯥꯗꯣ ꯃꯁꯛ ꯌꯥꯝ ꯐꯖꯔꯦ ꯍꯥꯏꯅ꯫ ꯑꯩꯅ ꯀꯣꯏꯔꯁꯤꯔ ꯍꯥꯏꯅ ꯍꯥꯏꯐꯦꯠ ꯈꯜꯂꯝꯃꯤꯅꯤ, ꯑꯗꯨꯒ ꯏꯇꯥꯎꯅꯁꯨ ꯈꯜꯂꯝꯃꯤꯕ ꯑꯣꯏꯔꯦ꯫ ꯑꯗꯨꯕꯨ ꯀꯃꯥꯏ ꯑꯣꯏꯗꯣꯔꯤꯅꯣ? ꯃꯆꯦ ꯀꯣꯏꯔꯒ ꯃꯅꯥꯎꯅꯨꯄꯤ ꯂꯧꯅꯤꯡꯉꯦ ꯁꯤꯕꯣ? ꯑꯁ, ꯅꯥꯇꯩ ꯆꯥꯗꯦ ꯏꯇꯥꯎ ꯅꯪꯒꯤꯗꯣ꯫ ꯍꯩ, ꯑꯄꯪ, ꯄꯥꯝꯃꯤ ꯅꯨꯡꯁꯤ ꯍꯥꯏꯗꯨꯅꯁꯨ ꯇꯥꯞ ꯍꯦꯛꯇ ꯄꯥꯏꯁꯤꯟꯕ ꯌꯥꯄꯣꯟꯇꯦꯅꯦ꯫ ꯆꯩ ꯆꯥꯗꯅ ꯇꯣꯛꯇꯧꯔꯤꯅꯤ꯫ ꯑꯗꯨꯅ ꯃꯨꯟꯅ ꯋꯥꯈꯜ ꯇꯧꯕ ꯑꯃ ꯆꯪꯉꯤꯅꯦ꯫ ꯀꯔꯝꯅ, ꯀꯝꯗꯧꯅ ꯌꯥꯍꯜꯂꯛꯀꯅꯤ? ꯑꯩꯒꯤ ꯂꯥꯡꯗ ꯀꯔꯝꯅ ꯊꯨꯍꯟꯒꯅꯤ ꯍꯥꯏꯕꯗꯣ, ꯃꯗꯨ ꯀꯣꯛ ꯊꯥꯗꯕ ꯑꯃ ꯆꯪꯉꯤꯅꯦ꯫ ꯅꯪꯒꯤꯁꯤꯗꯤ ꯐꯥꯒꯤ ꯐꯥꯒꯤꯗꯒꯤ ꯑꯋꯣꯏ ꯇꯥꯔꯛꯏꯅꯦ꯫ ꯑꯦ, ꯀꯩꯅꯣ ꯍꯥꯏꯁꯤꯕꯣ? ꯉꯁꯥꯏꯗꯤ ꯑꯩꯅ ꯃꯇꯝ ꯃꯥꯡꯂꯤ ꯃꯈꯩ ꯈꯜꯂꯤꯕꯁꯦ ꯐꯥꯒꯤꯅꯦꯅ ꯈꯜꯂꯤꯔꯣ ꯑꯩꯁꯦ? ꯅꯪ ꯑꯗꯩꯗꯤ ꯏꯕꯣ, ꯅꯪ ꯑꯣꯏꯅ ꯆꯩ ꯂꯥꯛꯀꯅꯤꯁꯦ꯫ ꯑꯁ, ꯉꯥꯏꯈꯣꯅꯦ ꯏꯇꯥꯎ, ꯐꯤꯡꯒꯠꯂꯛꯈꯤꯅꯣꯕ꯫ ꯅꯠꯇꯦꯅꯦ, ꯅꯪꯕꯨ ꯑꯗꯨꯛ ꯀꯨꯏꯅ ꯅꯨꯡꯁꯤꯅꯔꯛꯄ ꯃꯆꯦ ꯊꯥꯖꯗꯣ ꯇꯣꯛꯅꯔꯒꯦ ꯈꯜꯂꯕ꯭ꯔꯕ? ꯅꯪꯅ ꯃꯅꯥꯎꯅꯨꯄꯤꯗ ꯂꯧꯒꯦ ꯈꯜꯂꯨꯔꯤꯗꯨꯕꯣ? ꯍꯩ, ꯑꯄꯪ, ꯃꯆꯦꯗꯨꯁꯨ ꯀꯨꯏꯅ ꯁꯥꯡꯅ ꯈꯪꯅꯔꯛꯂꯕꯅꯤꯅ ꯅꯨꯡꯁꯤꯅꯦ, ꯄꯥꯝꯃꯤꯅꯦ꯫ ꯃꯤꯒꯤ ꯑꯣꯏꯍꯟꯅꯤꯡꯗꯦꯅꯦ꯫ ꯑꯗꯨꯗ ꯃꯤꯠꯀꯤ ꯀꯨꯝꯍꯩ ꯍꯥꯏꯕ ꯑꯃ ꯂꯩꯗꯅ, ꯑꯗꯨꯅ ꯃꯅꯥꯎꯅꯨꯄꯤꯗꯨꯗ ꯇꯥꯈꯤꯕꯩ ꯋꯥꯅꯦꯃꯤ ꯅꯪꯕꯣ꯫ ꯑꯁ, ꯏꯕꯣ, ꯅꯪꯒꯤ ꯋꯥꯇꯥꯁꯤꯗꯤ ꯀꯤꯗꯨꯝ ꯀꯤꯁꯤꯜꯂꯦꯀꯣ, ꯂꯣꯏꯅꯗꯧꯒ꯫ ꯑꯦ, ꯀꯔꯤ ꯀꯤꯗꯣꯏꯕ? ꯑꯣꯏ, ꯄꯪꯒꯅꯨꯅꯦ꯫ ꯍꯧꯖꯤꯛ ꯃꯇꯝꯁꯤꯗꯤꯅꯦ, ꯑꯐꯪ ꯑꯐꯪꯕ ꯃꯨꯜꯂ ꯃꯨꯜꯂꯒ ꯁꯦꯠꯇꯠꯅꯕꯒꯤ ꯃꯇꯝꯅꯤꯅꯦ, ꯈꯪꯉꯦꯗꯅ꯫ ꯑꯁꯤꯔꯣ ꯅꯪꯅ ꯃꯌꯥꯝꯅ ꯇꯧꯅꯗꯕ ꯁꯤꯡꯊꯥꯅꯍꯧꯒꯗꯕ ꯊꯕꯛ ꯍꯥꯏꯔꯤꯁꯦ? ꯃꯥꯅꯤ ꯀꯩꯅꯣ, ꯁꯤꯕꯨ ꯀꯅꯥ ꯇꯧꯅꯒꯦ? ꯑꯩꯅ ꯁꯤ ꯇꯧꯔꯗꯤ ꯑꯩꯒꯤ ꯅꯤꯡꯕꯁꯨ ꯊꯨꯡꯕ, ꯑꯗꯨꯒ ꯍꯌꯦꯡꯋꯥꯏ ꯑꯩꯅ ꯁꯤꯈ꯭ꯔꯕꯁꯨ ꯑꯩꯒꯤ ꯃꯤꯡ ꯁꯣꯟꯅꯍꯧꯗꯣꯏꯅꯤꯅꯦ꯫ ꯏꯕꯣ, ꯅꯪ ꯑꯃ ꯃꯤ ꯃꯌꯥꯝꯅ ꯁꯣꯟꯅꯕꯗꯤ ꯂꯥꯏꯗꯅꯕ, ꯃꯌꯥꯝ ꯆꯪꯗꯅ ꯅꯔꯨ ꯀꯣꯛꯄ ꯁꯣꯏꯔꯣꯏꯕꯣ?" ꯌꯣꯏ ꯃꯌꯥꯏꯅ, "ꯍꯦꯔꯥ ꯏꯇꯥꯎ, ꯑꯗꯨꯃꯥꯏꯅ ꯋꯥꯈꯜ ꯍꯟꯊꯅꯕ ꯋꯥꯒ ꯍꯥꯏꯔꯛꯀꯅꯨꯗ꯫ ꯑꯩꯕꯨ ꯀꯔꯤꯁꯨ ꯇꯧꯕ ꯉꯝꯂꯣꯏꯗꯕ ꯑꯃꯒꯨꯝꯅ ꯏꯇꯥꯎꯅ ꯍꯥꯏꯕꯁꯦ ꯑꯩ ꯀꯌꯥ ꯅꯨꯡꯉꯥꯏꯇꯦ꯫ ꯑꯗꯨꯏ ꯁꯔꯨꯛ ꯂꯥꯛꯑꯣ, ꯑꯩ ꯇꯧꯒꯦ, ꯅꯪ ꯅꯃꯤꯠꯇꯨ ꯌꯦꯡꯉꯣ꯫" "ꯑꯦ, ꯃꯁꯤ ꯇꯧꯔꯤꯁꯤ ꯌꯦꯡꯉꯨꯅꯦ, ꯆꯠ ꯆꯠ ꯆꯠꯈꯤꯅꯦ꯫ ꯍꯩ, ꯉꯥꯏꯈꯣꯅꯦ ꯏꯇꯥꯎ ꯅꯪꯕꯣ꯫" ꯇꯣꯝꯂꯥꯎ ꯆꯦꯟ ꯆꯦꯟꯗꯨꯅ ꯌꯣꯏ ꯃꯌꯥꯏꯕꯨ ꯇꯥꯟꯅꯔꯝꯃꯤ꯫ ꯁꯤꯡꯅꯕ ꯌꯥꯗꯕ ꯃꯔꯤꯡꯖꯦꯜ ꯈꯥꯕ ꯌꯣꯏ ꯃꯌꯥꯏꯅꯤ꯫ ꯅꯨꯃꯤꯠ ꯑꯗꯨꯒꯤ ꯅꯨꯃꯤꯗꯥꯡꯋꯥꯏꯔꯝꯒꯤ ꯃꯇꯝꯅꯤ꯫ ꯌꯣꯏ ꯃꯌꯥꯏ ꯊꯥꯖ ꯑꯃꯁꯨꯡ ꯊꯕꯥꯕꯨ ꯊꯣꯛꯂꯛꯄ ꯉꯥꯏꯗꯨꯅ ꯂꯩꯔꯝꯃꯤ꯫ "ꯏꯇꯥꯎ ꯏꯕꯣ, ꯅꯪꯅ ꯇꯧꯔꯤꯁꯦ, ꯑꯩꯗꯤ ꯃꯤꯍꯨꯜꯒ ꯑꯝꯇ ꯌꯥꯎꯗ꯭ꯔꯦ ꯇꯧꯔꯤꯁꯦ꯫ ꯃꯤ ꯃꯆꯦꯒ ꯊꯣꯛꯂꯛꯄꯗꯨꯗ ꯃꯅꯥꯎꯅꯨꯄꯤꯗꯨꯗ ꯍꯥꯏꯖꯤꯜꯂꯨꯗꯣꯏꯔꯕ ꯅꯪꯒꯤꯁꯦ? ꯑꯁ, ꯑꯝꯇ ꯉꯥꯏꯈꯣꯁꯦ꯫ ꯅꯪꯅ ꯃꯔꯣꯜ ꯑꯃ ꯑꯄꯪ, ꯑꯗꯨꯃꯥꯏꯅ ꯇꯧꯔꯗꯤ ꯑꯩꯕꯨ ꯑꯅꯤꯃꯛ ꯐꯪꯈꯤꯗ꯭ꯔꯣ? ꯑꯩ ꯇꯧꯒꯦ ꯌꯦꯡꯉꯣ꯫" "ꯇꯧ, ꯇꯧ꯫" "ꯑꯦ, ꯍꯥꯏꯅꯔꯤꯉꯩꯁꯤꯗ ꯊꯣꯛꯂꯦꯅꯦ ꯑꯥꯗ, ꯇꯨ꯫ ꯑꯁ, ꯏꯇꯥꯎ ꯏꯕꯣ, ꯅꯪꯅ ꯍꯥꯏꯕ ꯌꯥꯝ ꯆꯨꯝꯃꯤ, ꯊꯥꯖꯁꯦ ꯐꯖꯩꯅ ꯍꯥꯏꯔꯝꯕꯅꯤ꯫ ꯑꯗꯨꯕꯨ ꯊꯕꯥꯁꯤ ꯎꯔꯨꯕꯗꯒꯤ ꯃꯆꯦꯒ ꯂꯣꯏ ꯂꯩꯍꯧꯔꯦꯗ꯫ ꯑꯁ, ꯁꯤꯗꯤ ꯑꯩ ꯐꯥꯎ ꯉꯥꯎꯔꯦꯗ ꯇꯧꯔꯤꯁꯦ꯫ ꯑꯦ, ꯏꯇꯥꯎ, ꯅꯪ ꯀꯣꯏꯕꯤ ꯀꯣꯏꯕ ꯃꯆꯦꯁꯦ ꯑꯗꯨꯝ ꯀꯣꯏꯔꯣꯕ, ꯑꯩ ꯃꯅꯥꯎꯅꯨꯄꯤꯁꯦ ꯀꯣꯏꯖꯔꯒꯦ꯫" ꯈꯨꯅꯤꯡꯁꯤꯅ ꯆꯣꯏ ꯊꯤꯟꯖꯤꯜꯂꯛꯇꯅꯕ꯫ "ꯆꯠꯈ꯭ꯔꯣ, ꯆꯠꯂꯣ ꯅꯪ ꯑꯥꯗ꯫" ꯊꯕꯥ ꯅꯣꯛꯐꯦꯠ ꯇꯧꯅ, "ꯏꯆꯦ, ꯑꯥꯗ ꯀꯅꯥꯅꯣꯝ ꯂꯩꯔꯦꯗꯣ꯫" "ꯍꯩꯃꯥ, ꯀꯔꯣꯝꯗꯒꯤꯅꯣ ꯑꯁꯤꯅ? ꯑꯁ, ꯏꯃꯥ ꯄꯥꯕ ꯑꯃꯨꯛ ꯎꯗꯅꯕ꯫ ꯏꯁ, ꯏꯆꯦ, ꯑꯗꯨꯛ ꯆꯥꯎꯔꯒ ꯂꯩꯁꯥꯕꯤ ꯐꯥꯔꯒ ꯍꯧꯖꯤꯛ ꯐꯥꯎꯕ ꯏꯃꯥ ꯄꯥꯕ ꯀꯤꯗꯨꯅ ꯂꯩꯔꯗꯤ ꯌꯥꯔꯣꯏꯗ꯫ ꯍꯩ, ꯏꯃꯥ ꯄꯥꯕꯗ ꯏꯀꯥꯏ ꯈꯨꯝꯅꯕ ꯎꯠꯂꯤꯕꯅꯤꯅꯦ ꯑꯩꯒꯤꯁꯦ꯫ ꯗꯥꯗꯥ, ꯀꯗꯣꯝꯗꯒꯤꯅꯣ ꯂꯥꯛꯀꯅꯤꯒ ꯄꯥꯎꯒꯁꯨ ꯑꯝꯇ ꯆꯦꯜꯂꯛꯇꯅ ꯍꯦꯛꯇ ꯂꯩꯔꯝꯃꯤꯁꯤꯕꯣ? ꯅꯠꯇꯦ, ꯀꯔꯤ ꯑꯊꯨꯕ ꯂꯩꯔꯒꯦꯕ?" ꯌꯣꯏ ꯃꯌꯥꯏꯅ, "ꯑꯦ, ꯅꯪꯒꯤ ꯅꯥꯛꯇ ꯂꯥꯛꯄꯕꯨ ꯃꯇꯝ ꯍꯥꯏꯕ ꯑꯃꯃꯨꯛ ꯂꯩꯕ꯭ꯔꯥ ꯍꯥꯏꯁꯦ? ꯁꯨꯝ ꯂꯧꯕꯅꯤꯗ꯫ ꯑꯩꯈꯣꯏ ꯊꯕꯥꯁꯨ ꯄꯨꯟꯅ ꯊꯣꯛꯂꯛꯃꯤꯟꯅꯒꯅꯤ ꯍꯥꯏꯁꯦ ꯑꯩꯁꯨ ꯈꯜꯂꯝꯃꯤꯅꯤ꯫ ꯈꯟꯕꯒ ꯇꯧꯕꯒ ꯆꯞ ꯍꯦꯛ ꯃꯥꯟꯅꯔꯦ ꯇꯧꯔꯤꯁꯦ꯫" "ꯀꯩꯒꯤꯅꯣ ꯍꯥꯏꯁꯦ?" ꯇꯣꯝꯅꯥꯎꯁꯨ ꯃꯇꯦꯡ ꯄꯥꯡꯁꯤꯜꯂꯛꯏ꯫ "ꯁꯨꯝ ꯇꯧꯕꯅꯤ ꯊꯥꯖ, ꯅꯈꯣꯏ ꯅꯅꯥꯎꯅꯨꯄꯤꯁꯦ ꯃꯥꯁꯨ ꯌꯥꯎꯅ ꯄꯨꯟꯅ ꯀꯔꯤꯅꯣꯝ ꯄꯤꯖꯒꯦ ꯇꯧꯕꯅꯤꯗ, ꯌꯥꯝ ꯍꯥꯎꯕ꯫ ꯑꯗꯨꯗ ꯊꯕꯥꯁꯨ ꯃꯍꯥꯎꯗꯣ ꯈꯪꯍꯟꯅꯤꯡ ꯇꯧꯕꯅꯤ꯫" ꯊꯕꯥꯅ, ꯍꯩꯃꯥ, ꯀꯔꯤ ꯄꯣꯠꯅꯣ ꯍꯥꯏꯁꯦ? ꯌꯥꯝ ꯈꯪꯅꯤꯡꯉꯤ꯫ ꯏꯌꯣꯏ ꯃꯌꯥꯏꯅ, "ꯀꯩꯅꯣꯅꯤꯗ, ꯑꯩꯈꯣꯏ ꯅꯥꯀꯟꯗ ꯏꯅꯦ ꯑꯃ ꯂꯩ, ꯃꯥꯒꯤ ꯄꯣꯠꯐꯝꯗ ꯍꯥꯎꯕ ꯁꯤꯡꯖꯨ ꯐꯪꯉꯤ꯫ ꯅꯈꯣꯏ ꯅꯆꯦꯗꯤ ꯁꯤꯡꯖꯨꯗ ꯆꯣꯞꯄꯅꯤꯗꯣ, ꯑꯗ ꯅꯪꯁꯨ ꯆꯥꯅꯤꯡꯉꯝꯒꯅꯤ ꯈꯟꯕ, ꯑꯗꯨꯒꯤ ꯅꯈꯣꯏ ꯑꯅꯤꯕꯨ ꯑꯍꯥꯎꯕ ꯁꯤꯡꯖꯨꯗꯣ ꯄꯤꯖꯅꯤꯡꯗꯅ ꯉꯥꯏꯔꯝꯕꯅꯤꯗ꯫" ꯇꯣꯝꯅꯥꯎꯅ, "ꯃꯥꯅꯤ, ꯃꯥꯅꯤ, ꯏꯕꯦꯝꯃ, ꯑꯁ, ꯃꯗꯨꯒꯤ ꯈꯨꯍꯥꯎꯗꯨꯗꯤ ꯆꯥꯗꯕꯅꯤꯅꯗꯤ ꯈꯪꯉꯔꯣꯏꯕꯣ꯫" ꯊꯕꯥ ꯍꯔꯥꯎꯅ, "ꯍꯩꯃꯥ, ꯏꯆꯦ, ꯑꯗꯨꯗꯤ ꯆꯠꯂꯨꯁꯦ꯫ ꯑꯩꯁꯨ ꯅꯍꯥꯟꯗꯒꯤ ꯁꯤꯡꯖꯨ ꯌꯥꯝꯅ ꯆꯥꯅꯤꯡ ꯂꯩꯔꯝꯃꯤꯅꯦ꯫ ꯏꯇꯩ, ꯍꯣꯏ, ꯌꯥꯏꯌꯦ, ꯆꯠꯂꯨꯁꯦ꯫" ꯏꯌꯣꯏ ꯃꯌꯥꯏꯁꯨ ꯏꯇꯩ ꯀꯧꯔꯛꯄꯗꯨꯗ ꯉꯥꯏꯍꯥꯛ ꯍꯩꯅꯗꯕ ꯑꯃ ꯐꯥꯎꯗꯨꯅ ꯈꯨꯝꯂꯛꯏ꯫ "ꯍꯣꯏ, ꯂꯥꯛꯑꯣ ꯑꯗꯨꯗꯤ꯫" ꯃꯆꯤꯟ ꯃꯅꯥꯎ ꯑꯅꯤꯗꯨ ꯁꯤꯡꯖꯨꯕꯨ ꯑꯣꯏꯔꯕꯗꯤ ꯆꯥꯔꯤꯈꯩ ꯑꯣꯛꯇꯕ ꯍꯥꯏꯕꯗꯨꯅꯤ꯫ ꯂꯩꯁꯥꯕꯤꯅ ꯁꯤꯡꯖꯨ ꯄꯥꯝꯕꯁꯤꯗꯤ ꯀꯔꯤ ꯍꯥꯏꯔꯨꯅꯤ? ꯏꯌꯣꯏ ꯃꯌꯥꯏ ꯑꯃꯗꯤ ꯇꯣꯝꯅꯥꯎꯅ ꯃꯥꯡ ꯊꯥꯗꯨꯅ ꯁꯤꯡꯖꯨ ꯆꯥꯐꯝꯗ ꯆꯪꯃꯤꯟꯅꯔꯛꯇꯨꯅ ꯁꯤꯡꯖꯨ ꯆꯥꯃꯤꯟꯅꯔꯝꯃꯤ꯫ ꯊꯥꯖꯅ, "ꯇꯥꯗ, ꯁꯤꯡꯖꯨ ꯑꯍꯥꯎꯕꯁꯨ ꯄꯤꯖꯕꯤꯔꯦ꯫ ꯌꯥꯝ ꯅꯨꯡꯉꯥꯏꯖꯔꯦ꯫ ꯑꯗꯨꯗꯤ ꯑꯩꯈꯣꯏ ꯑꯃꯨꯛ ꯍꯟꯅꯕ ꯇꯧꯔꯒꯦ꯫" ꯏꯌꯣꯏ ꯃꯌꯥꯏꯅ, "ꯍꯣꯏ꯫ ꯑꯗꯣ ꯁꯤꯡꯖꯨꯁꯦ ꯍꯦꯛ ꯆꯥꯅꯤꯡꯉꯛꯄꯒ ꯑꯩꯉꯣꯟꯗ ꯑꯃꯨꯛ ꯍꯥꯏꯔꯛꯎꯀꯣ, ꯑꯩ ꯂꯩꯕꯤꯒꯦꯕ꯫" ꯊꯥꯖ ꯅꯣꯛꯐꯦꯠ ꯇꯧꯅ, "ꯍꯣꯏ ꯇꯥꯗ꯫" ꯑꯁꯤ ꯍꯥꯏꯔꯝꯗꯨꯅ ꯃꯆꯤꯟ ꯃꯅꯥꯎꯗꯨ ꯑꯃꯨꯛ ꯆꯠꯈꯤꯔꯝꯃꯤ꯫ ꯃꯊꯪꯒꯤ ꯅꯨꯃꯤꯠꯅꯤ꯫ ꯊꯕꯥꯅ, "ꯏꯆꯦ, ꯉꯔꯥꯡꯒꯤ ꯁꯤꯡꯖꯨꯗꯣ ꯌꯥꯝ ꯍꯥꯎꯋꯤꯀꯣ, ꯑꯩꯗꯤ ꯑꯃꯨꯛꯀ ꯑꯗꯨꯝ ꯆꯥꯅꯤꯡꯉꯛꯏ꯫" "ꯑꯩꯁꯨꯅꯤ꯫ ꯑꯩꯗꯤ ꯉꯔꯥꯡ ꯍꯥꯎꯃꯟꯈꯤꯗꯅ ꯄꯨꯛꯀꯁꯦ ꯀꯥꯏꯕ ꯃꯈꯩ ꯆꯥꯊꯣꯛꯈ꯭ꯔꯕꯅꯤ꯫ ꯀꯥꯏꯗꯒꯤ ꯃꯣꯔꯣꯛꯀꯗꯣ ꯁꯥꯇꯛꯀ ꯇꯧꯔꯗꯅ, ꯑꯁ, ꯇꯤꯟ ꯑꯗꯨꯝ ꯆꯨꯡꯉꯤꯗ꯫" "ꯑꯗꯨꯅꯤ꯫ ꯑꯗꯨ ꯏꯆꯦ, ꯏꯇꯩ ꯏꯌꯣꯏ ꯃꯌꯥꯏꯁꯦ ꯌꯥꯝ ꯐꯩꯀꯣ, ꯏꯆꯦꯒꯤ ꯑꯄꯥꯝꯕꯗ ꯇꯧꯏꯀꯣ꯫" "ꯑꯗꯨꯕꯨꯗꯤ ꯀꯩꯅꯣꯅꯤ, ꯅꯆꯦꯅ ꯀꯣꯏꯊꯣꯔꯛꯄꯅꯤꯗꯅ꯫" ꯅꯥꯀꯜ ꯑꯃꯔꯣꯝꯗꯅ ꯏꯌꯣꯏ ꯃꯌꯥꯏ ꯅꯨꯄꯤ ꯑꯅꯤꯁꯤ ꯀꯝꯗꯧꯅ ꯄꯨꯟꯅ ꯂꯧꯁꯤꯒꯦ ꯍꯥꯏꯕꯒꯤ ꯋꯥꯈꯜꯗ ꯈꯟꯕꯅ ꯃꯥꯒꯤ ꯂꯥꯏꯅꯤꯡ ꯑꯣꯏꯖꯔꯝꯃꯤ꯫ ꯇꯣꯝꯅꯥꯎꯅ, "ꯏꯇꯥꯎ, ꯉꯥꯏꯈꯣ꯫ ꯅꯍꯥꯟ ꯏꯇꯥꯎꯅ ꯊꯥꯖꯒ ꯊꯕꯥꯒꯗ ꯑꯩ ꯇꯧꯒꯦ, ꯏꯇꯥꯎ, ꯃꯤꯠꯇꯨ ꯌꯦꯡꯉꯨ ꯀꯥꯏꯅ ꯍꯥꯏꯔꯝꯂꯒ ꯑꯩꯗꯤ ꯀꯔꯤ ꯀꯔꯤꯒꯤ ꯇꯧꯔꯛꯀꯗꯣꯏ ꯃꯥꯜꯂꯨꯔꯦ ꯏꯇꯥꯎꯒꯤ ꯙꯞꯇꯨꯗ꯫ ꯑꯗꯨꯒꯗꯤ ꯁꯤꯡꯖꯨ ꯆꯥꯔꯨꯁꯤꯅ ꯍꯧ ꯂꯩꯔꯝꯃꯤ꯫ ꯍꯩꯠ, ꯅꯪꯅ ꯀꯔꯤ ꯈꯪꯗꯅ? ꯑꯩꯅ ꯇꯧꯔꯤꯕꯁꯦ ꯅꯛꯁꯤꯟꯅꯅꯕ ꯃꯔꯤ ꯁꯦꯝꯒꯠꯄ ꯍꯧꯔꯤꯕꯅꯤꯅꯦ꯫ ꯑꯩꯅ ꯃꯅꯥꯎꯅꯨꯄꯤ ꯊꯕꯥꯗꯣ ꯌꯥꯎꯔꯨꯁꯤ, ꯁꯤꯡꯖꯨ ꯄꯤꯖꯒꯦ ꯍꯥꯏꯅ ꯍꯧꯋꯤꯗꯅ꯫" "ꯍꯧꯋꯤꯅꯦ, ꯍꯧꯋꯤꯅꯦ, ꯑꯗꯨꯕꯨꯗꯤ ꯑꯩꯁꯨ ꯇꯥꯎꯏꯗꯨꯗꯤ꯫" ꯑꯗꯨꯅꯤ꯫ ꯑꯗꯨ ꯑꯩꯅ ꯑꯩꯒꯤ ꯊꯕꯛ ꯄꯥꯡꯊꯣꯛꯄ ꯍꯧꯔꯛꯄꯒꯤ ꯑꯍꯥꯟꯕ ꯈꯣꯡꯊꯥꯡꯅꯤ ꯈꯪꯉꯤꯗꯅ꯫ ꯑꯣ, ꯑꯗꯩꯗꯤ ꯃꯊꯪꯒꯤ ꯈꯣꯡꯊꯥꯡꯅ ꯀꯝꯗꯧꯕ ꯃꯇꯥꯎ? ꯈꯪꯅꯤꯡꯕ꯭ꯔꯅꯦ ꯏꯇꯥꯎ? ꯌꯦꯡꯉꯣꯏ, ꯍꯧꯖꯤꯛ ꯑꯩꯒ ꯊꯥꯖꯒ ꯅꯛꯁꯤꯟꯅꯔꯛꯂꯤꯕꯁꯦ ꯐꯅꯗꯤ ꯀꯨꯏꯔꯦꯗꯅ꯫ ꯑꯗꯣ ꯃꯥꯅ ꯀꯅꯥꯝꯇꯗꯗꯤ ꯍꯥꯏꯗꯣꯛꯇꯦꯗꯅ꯫ ꯑꯗꯨꯅ ꯈꯨꯜꯁꯤꯗ ꯀꯅꯥꯁꯨ ꯈꯪꯗꯕꯅꯤ꯫ ꯃꯁꯤꯗ ꯈꯪꯂꯤꯕ ꯍꯥꯏꯕꯕꯨ ꯃꯍꯥꯛꯀꯤ ꯃꯅꯥꯎꯅꯨꯄꯤꯗꯨꯒ ꯅꯪꯒ ꯈꯛꯇꯅꯤ꯫ ꯑꯗꯨꯅ ꯊꯕꯛꯁꯦ ꯌꯥꯝ ꯂꯥꯏꯅ ꯄꯥꯡꯊꯣꯛꯂꯒꯦ ꯍꯥꯏꯅ ꯑꯩꯅ ꯈꯜꯂꯤ꯫ ꯑꯦ, ꯀꯝꯗꯧꯅ? ꯑꯩꯈꯣꯏ ꯈꯨꯜꯁꯤꯒꯤ ꯃꯆꯤꯟ ꯇꯣꯡꯕꯤ, ꯌꯥꯝꯅ ꯍꯩꯁꯤꯡꯕꯤ ꯃꯧ ꯅꯍꯥ ꯑꯃꯗ ꯁꯦꯜ ꯈꯔ ꯄꯤꯔꯒ ꯊꯕꯥꯕꯨ ꯊꯦꯝꯍꯜꯂꯒꯦ ꯏꯇꯥꯎ꯫ ꯑꯦ, ꯌꯥꯔꯛꯑꯅꯤ ꯊꯕꯥꯅ ꯅꯪꯅꯤ ꯈꯪꯉꯗꯤ꯫ ꯁꯦ, ꯑꯩꯈꯣꯏꯒꯨꯝꯕꯅ ꯍꯥꯏꯕꯗꯗꯤ ꯈꯔ ꯐꯒꯗꯧꯕ꯫ ꯆꯠꯊꯣꯏ, ꯅꯁꯛꯇꯨꯒ ꯅꯨꯄꯤ ꯐꯖꯕꯒꯁꯨ ꯀꯣꯏꯅꯤꯡꯉꯤ꯫ ꯍꯣꯏ ꯏꯕꯨꯡꯉꯣ, ꯑꯩꯁꯦ ꯁꯛ ꯊꯤꯖꯔꯁꯨ ꯅꯨꯄꯤ ꯀꯅꯥꯝꯇ ꯀꯣꯏꯗ꯭ꯔꯤꯕ꯫ ꯑꯗꯨꯁꯨ ꯄꯥꯈꯪ ꯁꯦꯠ ꯂꯥꯎꯔꯤꯕ, ꯈꯪꯉꯤꯗꯅ? ꯅꯪꯗꯧꯅ ꯃꯆꯦ ꯀꯣꯏꯔꯒ ꯃꯅꯥꯎ ꯅꯨꯄꯤ ꯑꯃ ꯄꯥꯝꯃꯛꯄꯗꯣ ꯑꯩꯗꯤ ꯅꯠꯇꯦ꯫ ꯑꯁ, ꯌꯥꯔꯦ ꯀꯩꯗꯧꯔꯒꯦ? ꯑꯩꯒꯤ ꯋꯥꯁꯦ ꯍꯥꯟꯅ ꯑꯝꯇ ꯇꯥꯈꯣ ꯀꯩꯗꯧꯔꯒꯦ? ꯍꯣꯏꯅꯦ, ꯍꯣꯏꯅꯦ, ꯅꯪꯒꯤ ꯋꯥꯔꯤꯁꯦ ꯃꯈꯥ ꯇꯥꯔꯛꯄꯗ ꯁꯨꯝ ꯑꯩꯒꯁꯦ ꯅꯪꯒ ꯄꯨꯜꯂꯨꯕꯗ ꯍꯌꯦꯡ ꯈꯨꯗꯣꯡꯊꯤꯕꯒ ꯅꯪꯁꯤꯜꯂꯛꯇꯧ ꯃꯥꯟꯁꯤꯜꯂꯛꯑꯦꯃꯤ꯫ ꯃꯁꯤꯒꯤ ꯄꯥꯡꯗꯕ ꯅꯨꯄꯥꯁꯤꯗꯤ꯫ ꯇꯥꯎꯁꯦ, ꯑꯩ ꯍꯥꯏꯒꯦ꯫ ꯑꯗꯒꯤꯗꯤ ꯅꯨꯄꯥꯗꯣ ꯑꯩꯅꯦ ꯍꯥꯏꯕꯁꯦ ꯈꯪꯍꯟꯗꯅ ꯑꯩꯒꯤ ꯃꯔꯝꯗ ꯋꯥꯡꯅ ꯊꯥꯒꯠꯍꯜꯂꯒ, ꯑꯩꯁꯦ ꯊꯥꯒꯠꯍꯜꯂꯒ ꯑꯩꯉꯣꯟꯗ ꯉꯥꯎ ꯉꯥꯎꯍꯟꯅꯕ ꯍꯥꯟꯅ ꯁꯤꯟꯒꯅꯤ꯫ ꯃꯗꯨꯒꯤ ꯃꯈꯥ ꯇꯥꯕꯗ ꯑꯩꯒ ꯎꯅꯁꯦ ꯍꯥꯏꯔꯛꯂꯕ, ꯑꯩꯁꯦ ꯊꯕꯛ ꯀꯌꯥꯝ ꯆꯤꯟꯕ ꯁꯥꯖꯟꯒꯗꯧꯅꯤ꯫ ꯑꯗꯨꯒ ꯉꯥꯎꯕ ꯌꯥꯕ ꯉꯥꯎꯍꯜꯂꯦ ꯍꯥꯏꯔꯒꯅꯦ, ꯌꯨꯝꯗ ꯃꯧ ꯑꯣꯏꯅ ꯍꯦꯛꯇ ꯄꯨꯁꯤꯟꯗꯣꯏꯅꯤ꯫ ꯏꯔꯩ ꯏꯇꯥꯎ, ꯅꯪꯒꯤ ꯋꯥꯗꯨꯗꯤ ꯑꯣꯏꯊꯣꯛꯄ ꯌꯥꯔꯣꯏꯗ꯫ ꯀꯗꯥꯏꯗꯒꯤ ꯅꯪꯒꯤꯗꯨꯗꯤ ꯊꯥꯖꯒꯤ ꯋꯥꯐꯝ ꯑꯃ ꯌꯥꯎꯗ꯭ꯔꯦ꯫ ꯍꯩ, ꯑꯄꯪ, ꯊꯥꯖꯗꯨꯗꯤ ꯑꯩꯅ ꯉꯔꯥꯡ ꯁꯤꯡꯖꯨ ꯆꯥꯐꯝꯗ ꯎꯅꯔꯤꯉꯩꯗ ꯏꯕꯥꯅꯤꯒꯤ ꯑꯣꯏꯕ ꯃꯇꯝ ꯑꯃ ꯊꯥꯅꯈ꯭ꯔꯕꯅꯤꯅꯦ꯫ ꯃꯆꯦ ꯂꯨꯍꯣꯡꯂꯒ ꯍꯥꯟꯅ ꯂꯧꯈꯤꯗꯣꯏꯅꯤ꯫ ꯃꯗꯨꯒꯤ ꯃꯇꯨꯡꯗꯅꯤ ꯄꯥꯡꯊꯣꯛꯀꯗꯧꯔꯤꯕꯁꯦ꯫ ꯑꯁ, ꯈꯪꯖ ꯂꯥꯛꯆꯗ꯭ꯔꯦꯗ꯫ ꯍꯣꯏ, ꯍꯣꯏ, ꯅꯪ ꯊꯣꯛꯄ ꯇꯧꯔꯣ꯫ ꯃꯇꯥꯎ, ꯅꯪꯒꯤꯅꯤ ꯃꯥꯂꯦꯝ ꯄ꯭ꯔꯤꯊꯤꯕꯤꯁꯤ, ꯅꯪꯅ ꯑꯄꯥꯝꯕ ꯇꯧꯔꯣ꯫ ꯌꯣꯏ ꯃꯌꯥꯏ ꯇꯣꯝꯅꯥꯎꯒꯤ ꯃꯇꯧꯗꯨꯗ ꯄꯦꯟꯅ ꯅꯣꯛꯆꯔꯝꯃꯤ꯫ ꯍꯥꯏꯅꯈꯤꯕꯒꯤ ꯃꯇꯨꯡ ꯏꯟꯅ ꯊꯥꯖ ꯌꯣꯏ ꯃꯌꯥꯏꯕꯨ ꯎꯅꯕ ꯊꯣꯛꯂꯛꯂꯝꯃꯤ꯫ ꯎꯔꯦ ꯈꯣꯏꯃꯨ ꯑꯣꯏꯕ ꯃꯍꯥꯛꯅ ꯂꯩꯔꯥꯡ ꯃꯍꯥꯛꯄꯨ ꯈꯧꯔꯥꯡꯅ ꯉꯥꯏꯔꯤꯕꯗꯨ꯫ ꯀꯌꯥꯝ ꯀꯨꯏꯕꯤꯔꯒꯦ ꯉꯥꯏꯕ? ꯀꯨꯏꯗ꯭ꯔꯤꯗ꯫ ꯑꯗꯣ ꯉꯁꯤꯗꯤ ꯅꯇꯣꯝꯇ ꯊꯣꯛꯂꯗꯤ ꯀꯩꯗꯧꯔꯒꯦ? ꯅꯅꯥꯎꯅꯨꯄꯤꯗꯤ ꯄꯨꯕꯤꯔꯛꯇ꯭ꯔꯕꯣ? ꯉꯁꯤ ꯑꯩꯅ ꯅꯣꯏꯗ ꯆꯠꯀꯗꯕ ꯅꯨꯃꯤꯠꯁꯤꯗ ꯀꯃꯥꯏꯅ ꯏꯅꯥꯎꯅꯨꯄꯤꯁꯨ ꯄꯨꯔꯛꯇꯣꯏꯅꯣ? ꯏꯁ, ꯇꯥꯟꯖꯥ ꯌꯥꯝ ꯈꯪꯕꯩ ꯋꯥꯅꯤꯅꯦ꯫ ꯑꯗꯨꯗꯤ ꯆꯠꯂꯁꯤ ꯌꯥꯔꯕꯣ? ꯊꯥꯖ ꯏꯀꯥꯏꯔꯞ ꯇꯧꯅ ꯈꯖꯤꯛꯇꯪ ꯊꯣꯠꯂꯕꯤ ꯆꯤꯟꯕꯥꯜꯗꯨꯗꯒꯤ ꯃꯃꯣꯟ ꯃꯤꯅꯣꯛ ꯇꯧꯔꯛꯏ꯫ ꯃꯤꯅꯣꯛꯇꯨꯅ ꯇꯥꯛꯂꯤ ꯌꯥꯅꯤꯡꯂꯦ ꯍꯥꯏꯕꯁꯨ꯫ ꯀꯔꯤꯒꯤꯁꯨ ꯌꯥꯅꯤꯡꯂꯣꯏ, ꯃꯇꯝ ꯀꯨꯏꯔꯕꯒꯤ ꯇꯨꯡꯗ ꯅꯤꯡꯖꯔꯛꯄ ꯃꯪꯂꯥꯟ ꯑꯃ ꯃꯪꯐꯥꯎꯅꯔꯛꯂꯕꯗ꯫ ꯅꯨꯃꯤꯠꯇꯨꯃꯛꯇꯗ ꯌꯣꯏꯃꯌꯥꯏꯅ ꯊꯥꯖꯕꯨ ꯃꯌꯨꯝꯗ ꯄꯨꯁꯤꯜꯂꯛꯂꯝꯃꯤ꯫ ꯑꯍꯜ ꯃꯁꯦꯟ ꯍꯔꯥꯎ ꯍꯔꯥꯎ ꯌꯥꯅꯕꯒꯤ ꯃꯇꯨꯡ ꯏꯟꯅ ꯑꯊꯨꯕꯗ ꯂꯨꯍꯣꯡꯂꯝꯃꯤ꯫ ꯁꯤꯡꯒꯥꯔꯩꯅ, "ꯑꯩꯒꯤ ꯏꯃꯧꯁꯦ ꯑꯣꯟꯊꯣꯛꯅ ꯅꯨꯡꯁꯤꯈ꯭ꯔꯦꯗ꯫ ꯑꯩꯗꯤꯅꯦ, ꯃꯁꯛꯅ ꯃꯁꯛ ꯐꯖꯔꯤꯕ, ꯏꯪ ꯇꯞꯂꯗꯅ ꯌꯨꯝ ꯀꯣꯏꯕꯒꯁꯦ ꯀꯌꯥꯗ ꯍꯩꯈ꯭ꯔꯕꯅꯣ꯫ ꯑꯩꯒꯤ ꯏꯆꯥꯅꯨꯄꯥꯁꯦ ꯑꯣꯟꯊꯣꯛꯅ ꯅꯨꯄꯤ ꯈꯟꯕ ꯍꯩꯈ꯭ꯔꯦꯗꯀꯣ, ꯃꯈꯣꯏ ꯃꯄꯥ ꯂꯧꯕꯅꯔ ꯀꯩꯅꯣ?" ꯒꯨꯟꯅꯅ, "ꯍꯩ ꯍꯩ, ꯑꯩ ꯇꯥꯏꯀꯣ, ꯑꯩ ꯇꯥꯏ꯫ ꯑꯩꯉꯣꯟꯗꯒ ꯇꯥꯏꯁꯤꯟꯕꯤꯔꯛꯀꯅꯨ꯫" ꯍꯩꯃꯥ, ꯃꯈꯣꯏ ꯄꯥꯕꯁꯨ ꯇꯥꯕꯤꯔꯝꯃꯤ ꯑꯣꯏꯔꯦ꯫ ꯆꯨꯝꯕꯨ ꯆꯨꯝꯗ꯭ꯔꯣ ꯃꯈꯣꯏ ꯄꯥꯕ? ꯃꯈꯣꯏ ꯄꯥꯕꯅ ꯑꯩ ꯐꯪꯂꯤꯕꯁꯦ ꯃꯤꯅ ꯍꯥꯏꯅꯔꯤꯅꯤ꯫ ꯃꯈꯣꯏꯒꯤ ꯑꯋꯥꯡꯒꯤ ꯒꯨꯟꯅꯗꯣ ꯁꯤꯡꯒꯥꯔꯩ ꯂꯧꯕ ꯐꯪꯖꯔꯤꯕꯁꯦ ꯀꯌꯥꯗ ꯃꯔꯥꯏꯕꯛ ꯐꯔꯤꯕꯅꯣ ꯍꯥꯏꯗꯅ꯫ ꯅꯁꯥ ꯅꯊꯟꯅ ꯊꯥꯒꯠꯆꯧꯀꯣ꯫ ꯅꯪ ꯏꯆꯥꯒꯤ ꯏꯃꯧꯒ ꯇꯥꯔꯒ ꯅꯣꯛꯅꯤꯡꯗꯧꯕ ꯊꯕꯛ꯫ ꯆꯨꯝꯕꯨ ꯆꯨꯝꯗ꯭ꯔꯣ ꯑꯩꯅ ꯍꯥꯏꯔꯤꯕꯁꯤꯕꯣ? ꯃꯈꯣꯏ ꯄꯥꯕꯅ ꯅꯨꯡꯉꯥꯏꯔꯤꯕꯁꯦ ꯑꯩ ꯂꯧꯕꯗꯒꯤ, ꯑꯩꯅ ꯀꯨꯞꯁꯤꯟꯅ ꯌꯨꯝ ꯄꯥꯟꯕꯗꯒꯤ ꯅꯠꯇ꯭ꯔꯣ? ꯃꯁꯤꯗꯁꯨ ꯅꯠꯇꯅ ꯑꯩꯅ ꯄꯣꯛꯄ ꯏꯆꯥꯁꯦ ꯁꯣꯏꯗ꯭ꯔꯤꯁꯤꯅꯤ꯫ ꯅꯃꯧ ꯅꯨꯄꯤ ꯑꯐꯕ ꯑꯃ ꯐꯪꯂꯦꯗꯅ ꯍꯧꯖꯤꯛꯇꯤ꯫ ꯃꯁꯤ ꯑꯩ ꯂꯧꯔꯝꯕꯒꯤꯅꯤꯅꯦ꯫ ꯅꯠꯇꯦ, ꯁꯤꯕꯨ ꯑꯩ ꯅꯠꯇꯅ ꯃꯈꯣꯏ ꯄꯥꯕꯒꯤ ꯅꯍꯥꯟꯋꯥꯏꯒꯤ ꯀꯦꯇꯨꯀꯤꯗꯣ ꯂꯧꯔꯝꯂꯕꯗꯤ ꯌꯨꯝꯒꯁꯦ ꯌꯨꯝ ꯃꯥꯜꯂꯣꯏꯔꯗꯧꯅꯤ꯫ ꯁꯤꯕꯨ ꯀꯔꯤꯗ ꯂꯥꯟꯒꯦ? ꯍꯩꯃꯥ, ꯌꯥꯔꯦ, ꯀꯩꯗꯧꯔꯒꯦ ꯅꯪꯕꯣ? ꯁꯨꯝ ꯃꯈꯥ ꯇꯥꯗꯅ ꯂꯩꯗꯨꯕꯣ? ꯅꯪꯅ ꯂꯣꯏꯅ ꯆꯨꯝꯃꯤ, ꯀꯩꯗꯧꯔꯒꯦ? ꯇꯣ, ꯅꯆꯥꯒ ꯅꯃꯧꯒꯗꯣ ꯇꯥꯈ꯭ꯔꯕꯗꯤ ꯑꯩ ꯌꯥꯝ ꯏꯀꯥꯏꯅꯦ꯫ ꯇꯁꯦꯡꯅꯃꯛꯅꯤ, ꯁꯤꯡꯒꯥꯔꯩ ꯑꯃꯗꯤ ꯒꯨꯟꯅ ꯃꯃꯧ ꯂꯥꯛꯄꯗꯒꯤ ꯋꯥꯏ ꯁꯪꯕ ꯍꯥꯏꯕꯗꯨ ꯑꯣꯏꯔꯝꯃꯤ꯫ ꯑꯗꯨꯕꯨ ꯅꯨꯄꯤ ꯊꯤꯔꯕꯁꯨ ꯌꯣꯏꯃꯌꯥꯏꯒꯤ ꯋꯥꯈꯜꯗꯤ ꯍꯣꯡꯂꯝꯗꯦ꯫ ꯅꯣꯡꯃꯒꯤ ꯅꯨꯃꯤꯠ ꯑꯃꯗꯅꯤ ꯊꯕꯥ ꯃꯆꯦꯒꯤ ꯃꯅꯥꯛꯇ ꯂꯥꯛꯂꯝꯃꯤ꯫ "ꯏꯆꯦ! ꯏꯆꯦ!" ꯀꯧꯔꯤꯕꯗꯨ ꯇꯥꯔꯗꯨꯅ ꯁꯤꯡꯒꯥꯔꯩ ꯊꯣꯛꯂꯛꯏ꯫ ꯁꯤꯡꯒꯥꯔꯩꯅ, "ꯍꯩꯃꯥ, ꯊꯕꯥ, ꯅꯪ ꯂꯥꯛꯏꯕꯔꯣ? ꯂꯥꯎ, ꯂꯥꯎ, ꯆꯪꯉꯛꯎ꯫ ꯅꯆꯦꯁꯨ ꯆꯥꯛꯁꯪꯒꯤ ꯀꯔꯤ ꯀꯔꯤꯅꯣ ꯄꯣꯠ ꯆꯩ ꯂꯣꯏꯁꯤꯜꯍꯧꯕꯅꯤꯅꯦ꯫ ꯁꯦ, ꯁꯦ, ꯁꯤꯗ ꯐꯝꯃꯨꯁꯦ꯫ ꯍꯩꯕꯦꯝꯃ, ꯊꯥꯖ, ꯅꯅꯥꯎ ꯅꯨꯄꯤ ꯊꯕꯥ ꯂꯥꯛꯏꯅꯦ꯫ ꯅꯪꯕꯨ ꯃꯄꯥꯟꯗ ꯑꯃꯨꯛꯇ ꯊꯣꯛꯂꯧꯅꯦ꯫ ꯊꯣꯛꯆꯔꯅꯤ, ꯊꯣꯛꯆꯔꯅꯤ꯫ ꯐꯝꯃꯨ, ꯐꯝꯃꯨ꯫ ꯍꯣꯏꯅꯦ꯫ ꯏꯅꯦ, ꯃꯥꯃꯈꯣꯏꯗꯤ ꯑꯅꯥ ꯑꯌꯦꯛ ꯌꯥꯎꯗꯦꯀꯣ? ꯍꯣꯏꯅꯦꯍꯦ, ꯍꯧꯖꯤꯛꯇꯤꯅꯦ, ꯅꯆꯦꯁꯤ ꯂꯥꯛꯄꯗꯒꯤ ꯅꯅꯦꯒꯤ ꯑꯅꯥꯕ ꯂꯩꯔꯝꯕꯒꯁꯦ ꯂꯣꯏꯅ ꯍꯦꯛ ꯐꯈ꯭ꯔꯦ ꯍꯥꯏꯋꯥꯅꯤ꯫ ꯑꯣꯟꯊꯣꯛꯅ ꯐꯈ꯭ꯔꯦ ꯅꯆꯦꯁꯤ꯫ ꯍꯣꯏꯅꯦ꯫ ꯍꯩꯃꯥ, ꯊꯕꯥ, ꯅꯪ ꯂꯥꯛꯑꯝꯃꯤꯔꯣ? ꯀꯩ ꯂꯩꯔꯒꯦ? ꯅꯠꯇꯦ, ꯅꯪꯕꯨ ꯆꯨꯝꯅ ꯁꯨꯝ ꯂꯥꯛꯄ꯭ꯔꯣ? ꯏꯆꯦ, ꯍꯌꯦꯡꯁꯦ ꯏꯃꯥꯒ ꯄꯥꯕꯒꯅ ꯌꯨꯝꯗ ꯏꯇꯩꯒ ꯌꯥꯎꯔꯒ ꯆꯥꯛ ꯆꯔꯥ ꯑꯝꯇꯪ ꯆꯥꯁꯦ ꯍꯥꯏꯔꯨꯁꯣꯅ ꯂꯥꯛꯄꯅꯦ, ꯏꯆꯦ꯫ ꯍꯣꯏ, ꯍꯣꯏ, ꯅꯇꯩꯗ ꯑꯃꯨꯛꯇ ꯑꯩ ꯍꯪꯈꯤꯒꯦ꯫ ꯁꯤꯡꯒꯥꯔꯩꯅ, ꯍꯩꯃꯥ, ꯀꯔꯤꯒꯤ ꯏꯕꯨꯡꯉꯣꯗ ꯑꯃꯨꯛ ꯍꯪꯈꯤꯗꯧꯔꯤꯅꯣꯅꯦ? ꯆꯠꯂꯨ, ꯆꯠꯂꯨ꯫ ꯃꯥꯒꯤ ꯊꯕꯛ ꯂꯩꯕ ꯂꯩꯇꯕ, ꯃꯗꯨꯅꯅꯦ ꯃꯔꯨ ꯅꯠꯇꯦ꯫ ꯌꯨꯝꯒꯤ ꯏꯃꯥ ꯄꯥꯕꯅ ꯅꯨꯡꯁꯤꯅ ꯆꯥꯛ ꯆꯔꯥ ꯑꯃ ꯆꯥꯁꯤ ꯍꯥꯏꯗꯅ ꯀꯧꯕꯕꯨ ꯍꯔꯥꯎ ꯍꯔꯥꯎ ꯆꯠꯀꯗꯧꯕꯅꯤ ꯀꯩꯅꯣ꯫ ꯃꯆꯤꯟ ꯃꯅꯥꯎ ꯑꯅꯤꯗꯨ ꯌꯦꯡꯅꯗꯨꯅ ꯅꯣꯛꯐꯦꯠ ꯇꯧꯖꯩ꯫ ꯅꯨꯃꯤꯠꯇꯨꯒꯤ ꯅꯨꯃꯤꯗꯥꯡꯗ ꯊꯥꯖꯅ ꯋꯥꯔꯤ ꯄꯨꯝꯕ ꯃꯄꯨꯔꯣꯏꯕꯗ ꯇꯝꯂꯝꯃꯤ꯫ ꯌꯣꯏꯃꯌꯥꯏꯗꯤ ꯏꯔꯨꯖꯅꯤꯡꯕꯒ ꯊꯣꯡꯒ꯭ꯔꯥꯅ ꯇꯦꯛꯄꯒ ꯆꯞ ꯃꯥꯟꯅꯩ ꯍꯥꯏꯕꯗꯨ ꯑꯣꯏꯈ꯭ꯔꯦ꯫ ꯍꯔꯥꯎꯅ ꯋꯥꯈꯜ ꯅꯨꯡꯉꯥꯏꯅ ꯂꯩꯔꯝꯃꯤ꯫ ꯅꯣꯡꯉꯥꯜꯂꯛꯄꯒ ꯃꯀꯦ ꯁꯦꯝꯗꯨꯅ ꯅꯨꯄꯤ ꯃꯌꯨꯝꯗ ꯆꯠꯅꯕ ꯊꯧꯔꯥꯡ ꯇꯧꯔꯝꯃꯤ꯫ ꯍꯦ, ꯊꯥꯖ, ꯂꯣꯏꯗ꯭ꯔꯤꯕꯣ ꯅꯪꯕꯣ? ꯊꯦꯡꯉꯅꯤꯅꯦ, ꯂꯥꯛꯑꯣꯅꯦ ꯅꯪꯕꯣ꯫ ꯍꯩꯃꯥ, ꯉꯟꯃꯟꯗ꯭ꯔꯣ? ꯑꯌꯨꯛ ꯉꯟꯇꯥꯁꯤꯗꯒꯤ ꯆꯠꯂꯁꯦ ꯍꯥꯏꯔꯤꯔꯣ? ꯌꯣꯏꯃꯌꯥꯏ ꯃꯀꯨ ꯃꯅꯦꯝꯕꯨ ꯌꯥꯝꯅ ꯅꯨꯡꯁꯤꯕ ꯁꯥꯗꯨꯅ ꯈꯨꯝꯂꯛꯏ꯫ ꯑꯦ, ꯀꯔꯤꯅꯣꯅꯦ ꯅꯨꯄꯤ ꯅꯪꯕꯣ? ꯏꯃꯥ ꯄꯥꯕꯗꯣ ꯀꯨꯏꯔꯦ ꯎꯗꯕ꯫ ꯉꯁꯤ ꯍꯔꯥꯎ ꯍꯔꯥꯎꯅ ꯀꯧꯔꯛꯄꯁꯤꯗ ꯃꯕꯨꯛꯅꯤꯡ ꯄꯦꯟꯅꯅꯕ ꯈꯔ ꯉꯟꯅ ꯆꯠꯂꯨꯁꯤ ꯀꯩꯗꯧꯒꯦ? ꯅꯪꯁꯨ ꯏꯃꯥ ꯄꯥꯕꯒꯤ ꯁꯦꯕꯥꯒꯗꯣ ꯈꯔ ꯇꯧꯅꯤꯗꯅ꯫ ꯍꯣꯏ, ꯍꯣꯏ, ꯑꯣꯟꯊꯣꯛꯅ ꯃꯀꯨ ꯃꯅꯦꯝ ꯅꯤꯡꯈ꯭ꯔꯦꯗꯀꯣ ꯑꯩꯒꯤ ꯏꯄꯨꯔꯣꯏꯕꯁꯦ꯫ ꯍꯩꯃꯥ, ꯑꯁꯨꯛ ꯅꯨꯡꯁꯤꯕ ꯅꯪꯁꯦ ꯏꯃꯥ ꯄꯥꯕꯗꯨꯅ ꯄꯣꯛꯄꯤꯕꯗꯒꯤ ꯑꯩꯒꯤ ꯑꯣꯏꯕ ꯐꯪꯖꯔꯤ ꯅꯠꯇ꯭ꯔꯣ? ꯑꯗꯨꯅ ꯃꯈꯣꯏꯕꯨ ꯑꯩꯅ ꯂꯨꯝꯅ ꯂꯧꯕꯁꯦ ꯑꯩꯒꯤ ꯏꯊꯧ ꯅꯠꯇ꯭ꯔꯣ? ꯊꯥꯖ ꯃꯄꯨꯔꯣꯏꯕꯒꯤ ꯋꯥꯍꯩꯗ ꯍꯔꯥꯎꯖꯔꯝꯃꯤ꯫ ꯑꯗꯨꯕꯨ ꯌꯣꯏꯃꯌꯥꯏꯅ ꯈꯜꯂꯤꯕꯗꯨꯗꯤ ꯊꯕꯥꯒ ꯎꯅꯔꯅꯤ ꯈꯟꯕꯒꯤ ꯅꯨꯡꯉꯥꯏꯕꯗꯨꯅꯤ꯫ ꯕꯤꯃꯣꯜꯅ, "ꯍꯩ, ꯃꯃꯥ, ꯅꯆꯥꯁꯤꯡ ꯅꯠꯇ꯭ꯔꯅꯦ ꯑꯥꯗ ꯂꯥꯛꯂꯤꯕꯁꯤꯕꯣ? ꯆꯠꯂꯨ, ꯆꯠꯂꯨ꯫ ꯀꯔꯤ ꯀꯔꯤꯅꯣ ꯄꯨꯔꯛꯂꯤꯕꯁꯤ ꯈꯔ ꯂꯧꯁꯤꯟꯕꯤꯔꯨꯔꯣ꯫" ꯊꯝꯕꯥꯜꯅ, "ꯍꯣꯏꯅꯦꯍꯦ, ꯕꯦꯝꯃ, ꯂꯥꯎ, ꯂꯥꯎ, ꯆꯪꯉꯣ꯫ ꯐꯔꯦ, ꯐꯔꯦ, ꯅꯈꯣꯏꯅ ꯉꯟꯇꯥ ꯂꯥꯛꯄꯁꯦ꯫" ꯌꯣꯏ ꯃꯌꯥꯏꯗꯨ ꯃꯃꯤꯠꯇꯨ ꯀꯣꯏꯂꯩ ꯂꯩꯗꯨꯅ ꯊꯕꯥꯕꯨ ꯌꯦꯡꯂꯝꯃꯤ꯫ "ꯏꯃꯥ, ꯑꯩꯈꯣꯏ ꯊꯕꯥꯗꯤ ꯎꯗꯦꯅ, ꯀꯔꯥꯏ ꯆꯠꯈ꯭ꯔꯦ? ꯃꯥꯒꯤ ꯆꯥꯅꯕꯁꯨ ꯌꯧꯔꯛꯄꯅꯤ, ꯏꯃꯥ꯫" "ꯂꯩꯌꯦ, ꯂꯩꯌꯦ꯫ ꯍꯩ ꯊꯕꯥ, ꯅꯆꯦ ꯑꯩꯈꯣꯏ ꯂꯥꯛꯑꯦꯅꯦ, ꯊꯣꯛꯂꯛꯎꯅꯦ ꯅꯪꯕꯣ꯫" ꯊꯕꯥ ꯍꯔꯥꯎꯅ, "ꯍꯥ? ꯍꯩꯃꯥ, ꯏꯆꯦ, ꯏꯇꯩ, ꯌꯥꯝ ꯉꯟꯅ ꯂꯥꯛꯏꯅ, ꯂꯥꯛꯑꯣ ꯆꯪꯉꯁꯤ꯫" ꯌꯣꯏ ꯃꯌꯥꯏꯅ, "ꯊꯕꯥ, ꯅꯪꯒꯤ ꯆꯥꯅꯕ ꯀꯔꯤ ꯀꯩꯅꯣ ꯈꯔ ꯂꯩꯔꯛꯄꯅꯦ, ꯁꯦ, ꯁꯦ꯫" "ꯍꯩꯃꯥ, ꯂꯩꯔꯛꯇ꯭ꯔꯁꯨ ꯌꯥꯔꯗꯨꯕꯨ꯫" ꯑꯁꯨꯝꯅ ꯍꯔꯥꯎ ꯍꯔꯥꯎ ꯃꯌꯥꯝ ꯑꯗꯨ ꯆꯥꯛ ꯆꯥꯃꯤꯟꯅꯔꯕꯒꯤ ꯇꯨꯡꯗ ꯌꯣꯏ ꯃꯌꯥꯏꯅ ꯇꯥꯟꯖꯥ ꯌꯦꯡꯂꯒ ꯋꯥꯔꯤ ꯍꯧꯗꯣꯔꯛꯏ꯫ "ꯊꯕꯥ, ꯅꯈꯣꯏ ꯌꯨꯝꯒꯤ ꯃꯅꯤꯡꯁꯤꯗ ꯂꯧꯐꯝ ꯐꯖꯕ ꯑꯃ ꯂꯩꯔꯤꯕꯁꯦ ꯑꯩꯗꯤ ꯌꯥꯝ ꯌꯦꯡꯅꯤꯡꯈ꯭ꯔꯦꯗ꯫ ꯅꯪꯕꯨ ꯑꯃꯨꯛꯇ ꯄꯨꯕꯤꯌꯨꯗꯅ ꯑꯩꯕꯣ꯫" "ꯍꯣꯏ, ꯌꯥꯏ ꯏꯇꯩ, ꯆꯠꯁꯤ꯫" ꯊꯥꯖꯅ, "ꯑꯩꯁꯨ ꯂꯥꯛꯀꯦ꯫" ꯌꯣꯏ ꯃꯌꯥꯏꯅ, "ꯑꯦ, ꯊꯥꯖ, ꯅꯪꯗꯤ ꯂꯩꯔꯝꯃꯨ ꯀꯩꯗꯧꯔꯒꯦ? ꯅꯌꯨꯝꯗ ꯅꯣꯡ ꯐꯥꯗꯣꯛ ꯂꯥꯛꯄꯅꯤ꯫ ꯏꯃꯥ ꯏꯄꯥꯒꯤ ꯁꯦꯕꯥ ꯁꯦꯕꯤ ꯈꯔ ꯇꯧꯕꯤꯔꯒ ꯂꯩꯔꯝꯃꯨ꯫ ꯅꯪꯗꯤ ꯑꯗꯨꯝ ꯎꯗꯅꯇ ꯂꯩꯔꯁꯤꯕꯣ?" ꯊꯝꯕꯥꯜꯅ, "ꯌꯥꯅꯤꯗ, ꯌꯥꯅꯤꯗ꯫ ꯃꯥꯁꯨ ꯆꯠꯅꯤꯡꯗꯅ ꯇꯧꯔꯤ ꯑꯣꯏꯔꯤꯅꯤ꯫ ꯆꯠꯆꯁꯅꯨ, ꯆꯠꯆꯁꯅꯨ꯫" "ꯀꯗꯥꯏꯗꯒꯤ ꯏꯃꯥ? ꯑꯩꯈꯣꯏꯗꯤ ꯄꯥꯛ ꯄꯥꯛꯁꯨ ꯂꯥꯛꯇꯕꯅꯤꯅ ꯂꯥꯛꯂꯤꯉꯩꯁꯤꯗ ꯏꯃꯥ ꯄꯥꯕꯒꯤ ꯁꯦꯕꯥ ꯈꯔ ꯐꯪꯗ꯭ꯔꯗꯤ ꯑꯩ ꯀꯌꯥ ꯅꯨꯡꯉꯥꯏꯔꯣꯏ ꯏꯃꯥ꯫" "ꯍꯣꯏ, ꯍꯣꯏ, ꯐꯔꯦ, ꯐꯔꯦ꯫ ꯌꯥꯁꯤꯗꯤ꯫ ꯍꯩ, ꯊꯕꯥ, ꯅꯪꯒꯅꯦ ꯏꯕꯨꯡꯉꯣ ꯌꯣꯏ ꯃꯌꯥꯏꯒ ꯈꯔ ꯆꯠꯃꯤꯟꯅꯔꯣꯀꯣ꯫" ꯌꯣꯏ ꯃꯌꯥꯏ ꯑꯗꯨꯛꯀꯤ ꯃꯇꯤꯛ ꯍꯔꯥꯎꯕ ꯍꯥꯏꯕꯗꯨ ꯑꯣꯏꯔꯝꯃꯤ꯫ ꯂꯧꯐꯝ ꯑꯗꯨ ꯌꯦꯡꯅ ꯌꯦꯡꯅ ꯌꯣꯏ ꯃꯌꯥꯏꯗꯤ ꯊꯕꯥꯒꯤ ꯐꯖꯕꯗ ꯉꯥꯎꯈꯤꯔꯝꯃꯤ꯫ ꯊꯕꯥꯗ ꯃꯃꯤꯠ ꯀꯨꯞꯇ ꯃꯈꯩ ꯌꯦꯡꯖꯩ, ꯑꯗꯨꯕꯨ ꯊꯕꯥꯗꯤ ꯀꯔꯤꯁꯨ ꯈꯜꯂꯝꯗꯦ꯫ ꯏꯆꯝ ꯆꯝꯖꯕ, ꯏꯉꯥꯎ ꯉꯥꯎꯖꯕꯅꯤ꯫ ꯌꯣꯏ ꯃꯌꯥꯏ ꯊꯨꯅꯃꯛ ꯊꯕꯛ ꯄꯥꯡꯊꯣꯛꯅꯕ ꯍꯣꯠꯅꯔꯝꯃꯤ꯫ ꯈꯨꯜ ꯑꯗꯨꯒꯤ ꯃꯆꯤꯟ ꯇꯣꯡꯕ ꯃꯅꯦꯗ ꯁꯦꯜ ꯈꯔ ꯄꯤꯔꯝꯃꯤ, ꯑꯗꯨꯒ ꯊꯕꯥꯕꯨ ꯊꯦꯝꯍꯜꯂꯝꯃꯤ꯫ ꯕꯤꯃꯣꯂꯥꯅ, "ꯍꯩꯕꯦꯝꯃ, ꯊꯕꯥ, ꯉꯥꯏꯈꯣꯅꯦ ꯅꯪꯕꯣ, ꯀꯗꯥꯏ ꯆꯠꯂꯨꯕꯅꯣ?" "ꯏꯅꯦ, ꯑꯩ ꯀꯩꯊꯦꯜ ꯐꯥꯎꯕ ꯆꯠꯂꯨꯕꯅꯤ, ꯏꯟꯁꯥꯡ ꯃꯅꯥ ꯃꯁꯤꯡ ꯈꯔ ꯌꯦꯡꯂꯨꯕ꯫" "ꯅꯆꯦꯁꯨ ꯃꯌꯨꯝ ꯄꯥꯟꯈ꯭ꯔꯕꯅꯤꯅ ꯅꯪ ꯅꯊꯟꯇ ꯂꯣꯏꯅ ꯍꯦꯛ ꯊꯕꯛ ꯏꯪꯈꯥꯡ ꯇꯧꯔꯕ ꯑꯣꯏꯔꯦꯀꯣ?" "ꯍꯣꯏ ꯏꯅꯦ, ꯏꯃꯥ ꯄꯥꯕꯁꯨ ꯊꯕꯛ ꯆꯤꯟꯕꯅꯤꯅ ꯑꯩꯅ ꯂꯣꯏꯅꯃꯛ ꯇꯧꯔꯦ꯫" "ꯍꯩ, ꯅꯁꯛ ꯐꯖꯔꯤꯗꯨꯒ ꯅꯪꯕꯨ ꯏꯃꯨꯡꯗꯗ ꯑꯗꯨꯝ ꯂꯣꯏꯁꯤꯜꯂꯒꯦ ꯍꯥꯏꯔꯤꯕ꯭ꯔꯣ? ꯈꯔꯁꯨ ꯅꯨꯡꯉꯥꯏꯊꯣꯛꯁꯤ ꯀꯩꯗꯧꯒꯦ ꯅꯪꯕꯣ?" "ꯏꯅꯦ, ꯑꯩꯗꯤ ꯏꯁꯨꯡ ꯏꯃꯥꯟꯅꯕꯤꯁꯨ ꯇꯤꯟꯅꯗꯦꯗꯣ꯫ ꯏꯆꯦꯒ ꯑꯩꯒꯇ ꯂꯣꯏꯅꯗꯨ ꯂꯩꯃꯤꯟꯅꯔꯛꯄꯅꯤ꯫ ꯍꯧꯖꯤꯛꯇꯤ ꯏꯆꯦꯁꯨ ꯃꯌꯨꯝ ꯄꯥꯟꯈ꯭ꯔꯦ꯫ ꯑꯗꯨꯅ ꯏꯊꯟꯗ ꯉꯥꯏꯍꯧꯔꯦ꯫ ꯁꯤꯗꯕꯨ ꯀꯃꯥꯏꯅ ꯅꯨꯡꯉꯥꯏꯊꯣꯛꯄ ꯉꯝꯅꯤꯅꯦ? ꯍꯥꯏ, ꯄꯪꯒꯅꯨꯅꯦ꯫ ꯑꯩꯉꯣꯟꯗ ꯃꯤꯅ ꯋꯥ ꯑꯃ ꯍꯥꯏꯔꯛꯏ꯫ ꯀꯔꯤ ꯋꯥꯅꯣꯏꯅꯦ? ꯍꯩ, ꯂꯥꯛꯎ, ꯂꯥꯛꯎ꯫ ꯑꯩꯒꯤꯗ ꯉꯥꯏꯍꯥꯛꯇ ꯆꯠꯂꯨꯁꯤ꯫ ꯅꯦꯅꯥ ꯇꯥꯅꯅꯦ ꯋꯥꯔꯤꯗꯨ ꯁꯥꯔꯒꯦ ꯏꯅꯦ꯫ ꯍꯣꯏꯅꯦ꯫ ꯑꯁꯨꯝꯅ ꯕꯤꯃꯣꯂꯥꯒꯤ ꯋꯥꯍꯩ ꯀꯌꯥꯅ ꯊꯕꯥꯕꯨ ꯄꯨꯡꯉꯥꯎ ꯉꯥꯎꯍꯜꯂꯝꯃꯤ꯫ ꯃꯁꯛꯁꯨ ꯎꯗ꯭ꯔꯤꯕ ꯅꯨꯄꯥꯗꯨꯗ ꯑꯗꯨꯛꯀꯤ ꯃꯇꯤꯛ ꯉꯥꯎꯍꯟꯕ ꯉꯝꯍꯜꯂꯤ꯫ ꯋꯥꯈꯜ ꯃꯨꯟꯅ ꯈꯜꯂꯨꯀꯣ ꯊꯕꯥ꯫ ꯅꯪꯕꯨꯅꯦ ꯍꯌꯦꯡꯋꯥꯏ ꯅꯈꯨꯠꯇ ꯍꯥꯝꯂꯒ ꯄꯤꯖꯗꯧꯔꯤꯅꯤ꯫ ꯅꯪꯕꯨꯁꯨꯅꯦ ꯑꯣꯟꯊꯣꯛꯅ ꯄꯥꯝꯖꯅ ꯍꯥꯏꯔꯛꯈ꯭ꯔꯕ꯫ ꯀꯅꯥꯒꯤ ꯊꯕꯛ ꯏꯪꯈꯥꯡꯒꯁꯦ ꯑꯣꯟꯊꯣꯛꯅ ꯐꯈ꯭ꯔ ꯄꯣꯠꯅꯤ꯫ ꯏꯅꯦꯅ ꯁꯤꯟꯕꯗꯤ ꯀꯔꯤꯁꯨ ꯁꯣꯏꯔꯣꯏꯗꯕꯅꯤ꯫ ꯌꯦꯡꯉꯨꯍꯣꯏ, ꯑꯋꯥꯡꯒꯤ ꯊꯣꯏꯕꯤꯗꯣ, ꯃꯥꯗꯤ ꯍꯧꯖꯤꯛ ꯃꯌꯨꯝꯗ ꯋꯥꯕ ꯌꯥ ꯋꯥꯔꯛꯂꯒ ꯍꯧꯖꯤꯛꯇꯤ ꯃꯌꯨꯝ ꯄꯥꯟꯕꯗꯒꯤ ꯅꯨꯡꯉꯥꯏꯈ꯭ꯔꯦꯗꯅ꯫ ꯑꯗꯣ ꯑꯩꯅ ꯍꯥꯏꯕ ꯏꯟꯕꯗꯒꯤꯅꯤ꯫ ꯍꯩ, ꯄꯪꯒꯅꯨꯀꯣ, ꯏꯅꯦꯅ ꯍꯥꯏꯔꯤꯕꯁꯦ ꯅꯪ ꯏꯜꯂꯨꯀꯣ꯫ ꯊꯕꯥ ꯃꯨꯟꯅ ꯋꯥꯈꯜ ꯇꯧꯅ ꯈꯨꯝꯂꯛꯏ꯫ ꯏꯅꯦ, ꯏꯅꯦꯅꯕꯨ ꯑꯩꯒꯤ ꯐꯠꯇꯅꯕ ꯁꯤꯟꯕꯤꯗꯧ ꯅꯠꯇꯦ꯫ ꯑꯩꯁꯨ ꯈꯪꯉꯤꯅꯦ꯫ ꯑꯗꯣ ꯑꯩ ꯋꯥꯈꯜ ꯃꯨꯟꯅ ꯑꯃꯨꯛꯇꯪ ꯈꯜꯂꯛꯈꯤꯒꯦ ꯏꯅꯦ꯫ ꯈꯟꯒꯗꯕꯅꯤ, ꯈꯟꯒꯗꯕꯅꯤ꯫ ꯈꯜꯂꯨ, ꯈꯜꯂꯨ꯫ ꯑꯗꯨꯕꯨꯅꯦ, ꯄꯥꯎꯗꯤ ꯅꯨꯡꯉꯥꯏꯍꯟꯁꯤꯀꯣ ꯊꯕꯥ꯫ ꯍꯣꯏ ꯏꯅꯦ, ꯑꯗꯨꯗꯤ ꯑꯩ ꯑꯃꯨꯛ ꯍꯜꯂꯒꯦ ꯏꯅꯦ꯫ ꯃꯌꯨꯝ ꯍꯜꯂꯛꯂ ꯃꯇꯨꯡ ꯊꯕꯥ ꯋꯥꯈꯜ ꯈꯟꯕ ꯌꯥꯕ ꯈꯜꯂꯛꯂꯝꯃꯤ꯫ ꯃꯌꯨꯝꯗ ꯋꯥꯔꯤꯕꯁꯤ ꯃꯍꯥꯛ ꯅꯨꯡꯉꯥꯏꯕ ꯁꯦꯜ ꯄꯥꯏꯕ ꯅꯨꯄꯥꯗ ꯂꯩꯔꯕꯗꯤ ꯃꯇꯦꯡ ꯈꯔꯗ ꯑꯣꯏꯕꯁꯨ ꯄꯥꯡꯗꯨꯅ ꯃꯃꯥ ꯃꯄꯥꯕꯨꯁꯨ ꯅꯨꯡꯉꯥꯏꯍꯜꯂꯅꯤ ꯍꯥꯏꯅ ꯈꯜꯂꯛꯂꯝꯃꯤ꯫ ꯃꯊꯪꯒꯤ ꯅꯨꯃꯤꯠꯇ ꯊꯕꯥ ꯃꯈꯣꯡꯅ ꯊꯣꯡꯅ ꯕꯤꯃꯣꯂꯥꯕꯨ ꯎꯅꯕ ꯂꯥꯛꯂꯝꯃꯤ꯫ ꯏꯅꯦ! ꯏꯅꯦ! ꯑꯣ ꯏꯅꯦ! ꯏꯅꯦ ꯂꯩꯇ꯭ꯔꯣ? ꯍꯥꯏ, ꯀꯅꯥꯅꯣꯅꯦ? ꯍꯥꯏꯃ, ꯊꯕꯥ, ꯅꯪ ꯑꯣꯏꯔꯦ? ꯀꯩꯗꯧꯔꯒꯦꯅꯦ ꯅꯪꯕꯣ? ꯅꯨꯄꯤ ꯃꯆꯥꯁꯤ ꯉꯁꯤꯗꯤ ꯃꯣꯟꯗꯥ ꯅꯨꯡꯉꯥꯏꯕ ꯃꯥꯜꯂꯤꯗ, ꯄꯥꯎ ꯅꯨꯡꯉꯥꯏꯕ ꯄꯨꯔꯛꯄ ꯃꯥꯜꯂꯤ꯫ ꯏꯅꯦ, ꯑꯩꯁꯦ ꯇꯧꯐꯝ ꯈꯪꯗ꯭ꯔꯦ꯫ ꯑꯗꯨꯒꯤ ꯏꯅꯦꯒꯤ ꯃꯅꯥꯛꯇ ꯍꯦꯛꯇ ꯆꯦꯜꯂꯛꯂꯕꯅꯤ꯫ ꯑꯗꯣ ꯅꯨꯄꯥꯗꯣ ꯑꯩꯒ ꯑꯝꯇ ꯎꯅꯍꯜꯂꯣ꯫ ꯎꯅꯗꯗꯤ ꯀꯩꯅꯣꯅꯦ, ꯎꯅꯍꯟꯗꯣꯏꯅꯤ꯫ ꯑꯗꯨꯕꯨ ꯅꯪ ꯅꯁꯥꯅꯗꯤ ꯌꯥꯔꯦꯀꯣ? ꯊꯕꯥ ꯏꯀꯥꯏꯅ, "ꯏꯅꯦ, ꯌꯥꯔꯦ ꯍꯥꯏꯇꯥꯔꯦ꯫ ꯑꯗꯨꯕꯨ ꯑꯩ ꯑꯃꯨꯛꯇꯪꯗꯤ ꯎꯅꯈꯤꯒꯦ꯫ ꯃꯥꯒꯤ ꯃꯒꯨꯟꯁꯨ ꯑꯩ ꯎꯅꯔꯒ ꯈꯪꯕ ꯄꯥꯝꯃꯤ꯫" "ꯐꯔꯦ, ꯐꯔꯦ, ꯑꯗꯨꯗꯤ ꯀꯔꯤ ꯅꯨꯃꯤꯠꯇ ꯎꯅꯁꯤꯒꯦ?" "ꯍꯌꯦꯡ ꯍꯦꯛꯇ ꯁꯤꯜꯂꯒꯦ, ꯏꯅꯦ꯫ ꯑꯗꯣ ꯎꯅꯕꯗꯤ ꯏꯅꯦꯒꯤ ꯌꯨꯝꯁꯤꯗ, ꯃꯁꯤꯗꯅ ꯍꯦꯟꯅ ꯐꯔꯅꯤ꯫ ꯁꯤꯗ ꯑꯗꯨꯝ ꯎꯅꯔꯣꯀꯣ꯫ ꯂꯝꯕꯤ ꯂꯝꯈꯥꯡꯗ ꯎꯅꯔꯒ ꯀꯩ ꯀꯥꯟꯅꯅꯤ? ꯃꯤ ꯎꯅꯕꯅꯤ꯫" "ꯍꯣꯏ ꯏꯅꯦ, ꯑꯩꯗꯤ ꯏꯅꯦꯅ ꯐꯔꯦ ꯍꯥꯏꯕꯗꯣ ꯑꯗꯨꯅ ꯑꯗꯨꯝ ꯌꯥꯔꯦ꯫ ꯑꯗꯨꯗꯤ ꯏꯅꯦ, ꯑꯩ ꯑꯃꯨꯛ ꯍꯜꯂꯒꯦ꯫" ꯕꯤꯃꯣꯂꯥ ꯌꯣꯏ ꯃꯌꯥꯏꯒꯤ ꯃꯅꯥꯛ ꯇꯝꯅ ꯂꯥꯛꯂꯝꯃꯤ, ꯑꯗꯨꯒ ꯄꯥꯎ ꯄꯨꯝꯅꯃꯛ ꯇꯝꯂꯝꯃꯤ꯫ ꯊꯕꯥꯕꯨ ꯌꯥꯍꯟꯕꯤꯕꯒꯤ ꯁꯦꯜ ꯑꯃꯨꯛꯀ ꯍꯦꯟꯅ ꯄꯤ, ꯑꯗꯨꯒ ꯃꯈꯣꯏꯅꯤ ꯋꯥ ꯇꯥꯅꯔꯝꯃꯤ꯫ "ꯍꯥꯏ ꯌꯣꯏ ꯃꯌꯥꯏ, ꯑꯩꯅ ꯇꯧꯔꯤꯕꯁꯦ ꯅꯪ ꯀꯅꯥꯝꯇꯗꯤ ꯍꯥꯏꯗꯣꯛꯄ ꯌꯥꯗꯦꯀꯣ꯫ ꯑꯗꯣ ꯍꯌꯦꯡꯁꯦ ꯀꯔꯝꯍꯥꯏꯅ ꯇꯧꯁꯤꯒꯦ? ꯅꯪꯅꯤ ꯍꯥꯏꯕꯗꯤ ꯑꯩꯗꯤ ꯇꯥꯛꯇ꯭ꯔꯤ꯫ ꯑꯗꯣ ꯅꯪꯅꯤ ꯍꯥꯏꯕꯁꯦ ꯈꯪꯂꯛꯄꯗ ꯃꯥꯅꯕꯨ ꯌꯥꯔꯛꯀꯗ꯭ꯔꯥ ꯁꯤꯅꯤ ꯏꯅꯦꯅ ꯈꯜꯂꯤꯕꯁꯦ꯫" "ꯏꯅꯦ, ꯑꯗꯨꯒꯤꯗꯤ ꯀꯔꯤꯁꯨ ꯈꯟꯕꯤꯔꯨꯅꯨ, ꯑꯩꯅ ꯊꯣꯛꯄ ꯇꯧꯒꯦ꯫ ꯏꯅꯦꯅ ꯁꯟꯙꯥ ꯋꯥꯏꯔꯝꯗ ꯍꯥꯏꯈꯤ ꯍꯥꯏꯕ ꯅꯠꯇ꯭ꯔꯣ?" "ꯍꯣꯏꯅꯦ, ꯑꯩꯅ ꯁꯟꯙꯥ ꯋꯥꯏꯔꯝꯗꯅꯦ ꯑꯩꯒꯤ ꯌꯨꯝꯗ ꯑꯣꯏꯅ ꯎꯅꯔꯣ ꯍꯥꯏꯈꯤꯕꯅꯤ꯫ ꯃꯍꯥꯛ ꯁꯣꯏꯗꯅꯃꯛꯀꯤ ꯂꯥꯛꯀꯅꯤ꯫" "ꯐꯔꯦꯅꯦ, ꯑꯗꯨꯗꯤ ꯑꯩꯁꯨ ꯍꯌꯦꯡ ꯁꯣꯏꯗꯅ ꯂꯥꯛꯆꯔꯒꯦ꯫ ꯑꯗꯣ ꯑꯩꯅ ꯈꯔ ꯊꯦꯡꯂꯞ ꯂꯥꯛꯑꯒꯦ꯫ ꯏꯅꯦꯅ ꯑꯩ ꯂꯥꯛꯀꯅꯤ, ꯂꯥꯛꯀꯅꯤ ꯍꯥꯏꯔꯒ ꯈꯥꯝꯕꯤꯔꯝꯃꯣ꯫ ꯑꯩ ꯈꯔ ꯊꯦꯡꯂꯞ ꯂꯥꯛꯂꯒ ꯅꯨꯃꯤꯠ ꯇꯥꯕ ꯉꯥꯏꯅꯕ꯫ ꯑꯗꯨ ꯑꯣꯏꯔꯕꯗꯤ ꯃꯍꯥꯛ ꯃꯌꯨꯝꯗ ꯍꯟꯕꯁꯨ ꯅꯨꯄꯤꯒꯤ ꯏꯖꯠ ꯍꯥꯏꯕ ꯑꯃ ꯂꯩꯕꯅꯤꯅ꯫" "ꯑꯣꯟꯊꯣꯛꯅ ꯍꯩꯈ꯭ꯔꯦꯗꯀꯣ ꯅꯪꯁꯦ, ꯏꯕꯨꯡꯉꯣ꯫ ꯑꯗꯣ ꯍꯌꯦꯡ ꯁꯦꯜ ꯈꯔ ꯄꯤꯒꯗꯕꯅꯤꯀꯣ꯫" "ꯏꯅꯦꯒꯤꯕꯨ ꯄꯤꯔ ꯂꯣꯏꯔꯦ ꯀꯩꯗꯧꯔꯒꯦ? ꯑꯩꯒꯤ ꯑꯁꯨꯛ ꯆꯥꯎꯕ ꯃꯇꯦꯡ ꯑꯃ ꯄꯥꯡꯕꯤꯔꯤꯁꯤꯗꯤ꯫" "ꯈꯪꯗꯦ, ꯈꯪꯗꯦ꯫ ꯑꯩꯗꯤ ꯑꯗꯨꯒꯅꯦ, ꯑꯩꯅ ꯁꯤꯜꯂꯤ ꯈꯣꯠꯂꯤ ꯍꯥꯏꯕꯁꯦ ꯃꯅꯥ ꯃꯅꯤꯟ ꯅꯩꯍꯟꯕ ꯌꯥꯗꯦꯀꯣ꯫ ꯐꯔꯦ, ꯐꯔꯦ, ꯏꯅꯦ ꯑꯃꯨꯛ ꯆꯠꯂꯒꯦꯀꯣ꯫" ꯑꯁꯤ ꯍꯥꯏꯔꯝꯗꯨꯅ ꯕꯤꯃꯣꯂꯥ ꯁꯦꯜ ꯐꯪꯂꯗꯨꯅ ꯍꯔꯥꯎ ꯍꯔꯥꯎ ꯆꯠꯈꯤꯔꯝꯃꯤ꯫ ꯊꯕꯛ ꯑꯁꯤ ꯌꯣꯏ ꯃꯌꯥꯏꯅ ꯑꯔꯨꯕꯅꯤ ꯈꯜꯂꯗꯨꯅ ꯃꯍꯥꯛꯀꯤ ꯃꯔꯨꯞ ꯇꯣꯝꯅꯥꯎ ꯐꯥꯎꯕ ꯈꯪꯍꯜꯂꯝꯗꯦ꯫ ꯃꯔꯝ ꯑꯗꯨꯅ ꯇꯣꯝꯅꯥꯎꯒ ꯀꯌꯥ ꯄꯨꯟꯈꯤꯗ꯭ꯔꯦ꯫ ꯍꯥꯏꯅꯈꯤꯕ ꯃꯇꯝ ꯑꯗꯨ ꯌꯧꯁꯤꯜꯂꯛꯄꯗ ꯊꯕꯥꯗꯤ ꯕꯤꯃꯣꯂꯥꯒꯤ ꯃꯌꯨꯝꯗ ꯌꯣꯏ ꯃꯌꯥꯏꯕꯨ ꯉꯥꯏꯗꯨꯅ ꯂꯩꯔꯝꯃꯤ꯫ "ꯏꯅꯦ, ꯃꯥꯕꯨ ꯂꯥꯛꯈꯤꯔꯣꯏꯗꯕ ꯖꯥꯠꯂꯣ? ꯃꯇꯝꯅꯒ ꯁꯨꯝ ꯊꯦꯡꯖꯤꯜꯂꯛꯄꯁꯤꯗ ꯑꯩ ꯌꯨꯝꯗ ꯑꯃꯨꯛ ꯍꯟꯕ ꯊꯦꯡꯈꯤꯅꯤ꯫" "ꯂꯥꯛꯑꯅꯤ, ꯂꯥꯛꯑꯅꯤ꯫ ꯃꯥꯁꯨꯅꯦ, ꯊꯕꯛꯁꯦ ꯆꯤꯟꯕ꯫ ꯑꯗꯨꯅꯅꯤ, ꯁꯦꯜ ꯃꯌꯥꯝ ꯄꯥꯏꯔꯕꯁꯨ ꯅꯨꯄꯤ ꯀꯣꯏꯗ꯭ꯔꯤꯕꯁꯤ ꯀꯣꯏꯕ ꯃꯇꯝ ꯁꯪꯗꯕꯒꯤꯅꯤꯀꯣ꯫ ꯂꯥꯛꯑꯅꯤ, ꯂꯥꯛꯑꯅꯤ꯫ ꯏꯅꯦꯒꯅꯦ ꯋꯥꯔꯤ ꯅꯨꯡꯉꯥꯏꯕ ꯑꯗꯨꯝ ꯁꯥꯗꯣꯛꯁꯤ, ꯃꯥ ꯂꯥꯛꯄ ꯉꯥꯏꯕ ꯑꯣꯏꯅ꯫" ꯕꯤꯃꯣꯂꯥꯅ ꯇꯧꯁꯤꯟꯅꯗꯨꯅ ꯑꯄꯪꯕꯤ ꯊꯕꯥꯕꯨ ꯋꯥꯔꯤ ꯁꯥꯗꯨꯅ ꯃꯇꯝ ꯂꯧꯗꯨꯅ ꯅꯨꯃꯤꯠ ꯇꯥꯕ ꯉꯥꯏꯍꯜꯂꯝꯃꯤ꯫ ꯅꯨꯃꯤꯠ ꯇꯥꯁꯤꯜꯂꯛꯄꯒꯤ ꯃꯇꯝꯗ ꯌꯣꯏꯃꯌꯥꯏ ꯕꯤꯃꯣꯂꯥꯒꯤ ꯌꯨꯝꯗ ꯂꯥꯛꯂꯝꯃꯤ꯫ ꯌꯣꯏꯃꯌꯥꯏꯅ ꯃꯄꯥꯟꯗꯒꯤ, "ꯏꯅꯦ, ꯏꯅꯦ, ꯑꯩ ꯂꯥꯛꯏ, ꯏꯅꯦ꯫" "ꯕꯦꯝꯃ, ꯊꯕꯥ ꯂꯥꯛꯑ ꯃꯥꯜꯂꯦ꯫ ꯑꯩ ꯀꯧꯁꯤꯜꯂꯛꯀꯦꯀꯣ, ꯅꯕꯥꯅꯤ ꯋꯥꯔꯤ ꯋꯥꯇꯥꯏ ꯉꯥꯏꯍꯥꯛ ꯁꯥꯃꯤꯟꯅꯅꯕ꯫ ꯑꯩꯅꯦ ꯑꯁꯤꯗ ꯃꯅꯤꯡꯗ ꯊꯕꯛ ꯈꯔ ꯂꯣꯏꯁꯤꯜꯂꯨꯈꯤꯒꯦꯀꯣ꯫ ꯇꯥꯔꯦ, ꯇꯥꯔꯦ, ꯊꯣꯛꯂꯛꯑꯦ, ꯊꯣꯛꯂꯛꯑꯦ꯫ ꯑꯁꯤ ꯍꯥꯏꯗꯨꯅ ꯌꯣꯏ ꯃꯌꯥꯏꯕꯨ ꯏꯃꯨꯡꯗ ꯀꯧꯁꯤꯜꯂꯝꯃꯤ꯫ ꯃꯈꯣꯏꯅꯤ ꯂꯩꯃꯤꯟꯅꯈꯤꯕꯒ ꯃꯄꯥꯟꯗꯒꯤ ꯕꯤꯃꯣꯂꯥꯅ ꯊꯣꯡ ꯂꯣꯟꯁꯤꯜꯂꯛꯂꯝꯃꯤ꯫ ꯂꯥꯛꯄ ꯀꯌꯥꯝ ꯀꯨꯏꯔꯒꯦ? ꯀꯌꯥꯝ ꯀꯨꯏꯔꯒꯦ ꯉꯥꯏꯕꯤꯕꯕꯣ? ꯉꯥꯏꯍꯥꯛ ꯑꯣꯏꯖꯔꯦ꯫ ꯑꯩꯗꯤ ꯅꯨꯄꯥꯅ ꯍꯥꯏꯅꯈꯤꯕ ꯃꯇꯝ ꯉꯥꯛꯇꯕꯁꯦ ꯑꯩꯕꯨ ꯊꯑꯣꯏꯕꯤꯗꯕ ꯃꯥꯜꯂꯤ꯫ ꯑꯩ ꯊꯕꯛꯅ ꯌꯥꯗ ꯇꯧꯕꯅꯤ꯫ ꯑꯗꯣ ꯀꯔꯤꯅꯣ ꯁꯨꯝ ꯂꯩꯊꯣꯛꯇꯨꯅ ꯂꯩꯔꯤꯕꯁꯤꯕꯣ? ꯑꯩꯒ ꯈꯪꯅꯅꯤꯡꯉꯤ, ꯊꯦꯡꯅꯁꯦ ꯍꯥꯏꯔꯒ ꯑꯩꯉꯣꯟꯗꯗꯤ ꯑꯝꯇ ꯌꯦꯡꯉꯛꯇꯦ꯫ ꯁꯨꯝ ꯇꯨꯡ ꯑꯣꯟꯊꯣꯛꯂꯒ ꯂꯩꯔꯤꯕꯗꯨꯕꯨ ꯏꯀꯥꯏꯔꯣ? ꯑꯩꯗꯤ ꯑꯃꯨꯛꯇ ꯅꯨꯄꯥꯒ ꯎꯅꯗ꯭ꯔꯤ, ꯑꯗꯨꯅ ꯏꯀꯥꯏꯖꯩ꯫ ꯀꯔꯤꯅꯣ ꯃꯈꯣꯜꯁꯤꯕꯨ? ꯑꯩ ꯅꯍꯥꯟ ꯇꯥꯈꯤꯕꯒꯨꯝ ꯇꯧꯏꯗ꯫ ꯌꯣꯏ ꯃꯌꯥꯏ ꯆꯪꯁꯤꯜꯂꯛꯇꯨꯅ, "ꯁꯤ ꯂꯩꯊꯣꯔꯛꯑꯣ꯫" ꯌꯣꯏ ꯃꯌꯥꯏꯅ ꯊꯕꯥꯒꯤ ꯃꯔꯦꯡ ꯆꯨꯝ ꯑꯗꯨ ꯄꯥꯏꯗꯨꯅ ꯑꯣꯟꯊꯣꯛꯍꯜꯂꯛꯏ꯫ ꯊꯕꯥ ꯌꯣꯏ ꯃꯌꯥꯏ ꯑꯣꯏꯔꯝꯕꯗꯨꯗ ꯈꯪꯄ꯭ꯔꯦꯛ ꯈꯪꯉꯤ꯫ "ꯏꯃꯥ, ꯗꯦ, ꯅꯪꯗꯤ ꯃꯐꯝꯁꯤꯗ ꯀꯝꯗꯧꯅ?" "ꯄꯥꯈꯠꯀꯅꯨ ꯊꯕꯥ, ꯑꯩ ꯅꯉꯣꯟꯗ ꯋꯥꯔꯤ ꯄꯨꯝꯕ ꯂꯤꯒꯦ꯫ ꯑꯩꯅꯤ ꯏꯅꯦ ꯕꯤꯃꯣꯂꯥꯅ ꯍꯥꯏꯔꯤꯕ ꯅꯨꯄꯥꯗꯣ꯫" ꯊꯕꯥꯗꯨ ꯀꯞꯅꯤꯡꯂꯛꯏ꯫ "ꯀꯔꯤꯅꯣ ꯑꯩꯅ ꯇꯧꯔꯤꯕꯁꯤꯕꯣ? ꯏꯆꯦ, ꯑꯩ ꯀꯩꯁꯨ ꯈꯪꯗꯕꯅꯤ꯫ ꯑꯩ ꯂꯥꯟꯈ꯭ꯔꯦ, ꯏꯆꯦ꯫" ꯑꯁꯤ ꯍꯥꯏꯗꯨꯅ ꯃꯆꯦꯕꯨ ꯀꯧꯗꯨꯅ ꯀꯞꯈꯠꯂꯛꯏ꯫ "ꯑꯁ, ꯁꯣꯏꯔꯦ, ꯁꯣꯏꯔꯦ, ꯊꯕꯥ, ꯇꯣꯛꯑꯁꯤ꯫" "ꯌꯥꯔꯦ, ꯑꯩ ꯈꯪꯉꯦ꯫ ꯅꯨꯄꯥ ꯑꯣꯏꯕ ꯅꯈꯣꯏꯒꯤ ꯇꯥꯠꯁꯦ꯫ ꯀꯔꯤꯒꯤꯅꯣ ꯅꯕꯨꯛꯆꯦꯜ ꯑꯗꯨꯛ ꯌꯥꯝ ꯄꯤꯛꯂꯤꯕ? ꯑꯩꯕꯨ ꯅꯆꯜ ꯑꯃꯒꯨꯝꯅ ꯈꯟꯕ ꯉꯝꯗ꯭ꯔꯤꯕ ꯀꯩꯒꯤꯅꯣ? ꯏꯅꯦ! ꯏꯅꯦ!" "ꯊꯕꯥ, ꯑꯁ, ꯑꯉꯥꯡ ꯃꯆꯥꯗꯧꯅ ꯑꯗꯨꯃꯥꯏ ꯂꯥꯎꯒꯅꯨꯕ꯫ ꯃꯤ ꯏꯅꯦꯗꯣ ꯊꯕꯛ ꯇꯧꯔꯝꯒꯅꯤ꯫ ꯑꯗꯨꯏ ꯁꯔꯨꯛ ꯏꯕꯥꯅꯤ ꯐꯖꯅ ꯋꯥꯔꯤ ꯁꯥꯟꯅꯁꯤ꯫" "ꯀꯔꯤ ꯋꯥꯔꯤꯅꯣ ꯁꯥꯟꯅꯗꯣꯏꯁꯤꯕꯣ? ꯅꯨꯄꯤꯕꯨ ꯀꯩꯁꯨ ꯂꯩꯇꯅ ꯈꯟꯕ꯫ ꯅꯪ ꯇꯨꯀꯠꯆꯩꯌꯦ ꯑꯩꯅ꯫ ꯏꯇꯩ ꯍꯥꯏꯅ ꯐꯥꯎꯕ ꯀꯧꯅꯤꯡꯗꯦ꯫ ꯑꯩꯅ ꯁꯣꯏꯗꯅ ꯇꯥꯛꯀꯅꯤ꯫ ꯃꯤꯄꯨꯝ ꯈꯨꯗꯤꯡ ꯈꯪꯍꯟꯒꯅꯤ꯫ ꯉꯁꯤ ꯊꯧꯗꯣꯛꯁꯦ ꯑꯩ ꯂꯦꯝꯅ ꯊꯥꯔꯣꯏ, ꯂꯦꯝꯅ ꯊꯥꯔꯣꯏ ꯍꯥꯏꯁꯤꯅꯤ꯫" "ꯊꯕꯥ, ꯑꯩ ꯂꯥꯜꯂꯦ꯫ ꯑꯩꯅ ꯅꯪꯕꯨ ꯅꯨꯡꯁꯤ ꯄꯥꯝꯃꯤ꯫ ꯑꯩꯒꯤ ꯑꯣꯏꯅꯤꯡꯉꯤ꯫ ꯑꯗꯨꯃꯛꯅ ꯑꯩꯅ ꯊꯕꯛꯁꯦ ꯄꯥꯡꯊꯣꯛꯈꯤꯕꯅꯤ꯫" "ꯏꯆꯦꯗꯤ? ꯑꯩꯒꯤ ꯏꯆꯦꯗꯤ ꯅꯨꯡꯁꯤꯗꯕ꯭ꯔꯥ?" "ꯑꯩ ꯅꯉꯣꯟꯗ ꯋꯥꯗꯤ ꯂꯣꯠꯂꯣꯏ꯫ ꯑꯁꯦꯡꯕꯗꯣ ꯍꯥꯏꯒꯦ꯫ ꯅꯪꯒꯤ ꯅꯆꯦ ꯊꯥꯖ ꯑꯩꯅ ꯅꯨꯡꯁꯤ ꯀꯨꯏꯔꯦ꯫ ꯃꯥꯒ ꯑꯩ ꯈꯪꯅꯔꯛꯄꯁꯨ ꯅꯪꯁꯨ ꯈꯪꯉꯤꯕꯗꯨꯅꯤ꯫ ꯑꯗꯨꯕꯨ ꯑꯩ ꯅꯪꯕꯨꯁꯨ ꯅꯨꯡꯁꯤ꯫ ꯅꯆꯦꯅꯅꯦ, ꯅꯪꯗ ꯁꯣꯜꯂꯒ ꯂꯩ꯫ ꯑꯗꯩꯁꯨ ꯅꯪꯕꯨ ꯅꯨꯡꯁꯤꯔꯨꯕ ꯀꯧꯕꯅꯤꯅ ꯅꯆꯦꯁꯨ ꯍꯧꯖꯤꯛꯇꯤ ꯃꯀꯨꯝ ꯃꯊꯥ ꯁꯨꯖꯤꯜꯂꯛꯂꯕꯅꯤꯅ ꯃꯊ꯭ꯋꯥꯏ ꯅꯨꯡꯉꯥꯏꯖꯅꯕ ꯍꯥꯏꯗꯅ, ꯅꯪꯕꯨꯁꯨ ꯑꯩꯅ ꯌꯨꯝꯗ ꯄꯨꯁꯤꯟꯅꯤꯡꯉꯤ꯫ ꯑꯗꯨꯅ ꯑꯩꯅ ꯊꯕꯛ ꯑꯁꯤ ꯇꯧꯈꯤꯕꯅꯤ꯫" "ꯌꯥꯔꯦ, ꯑꯩ ꯇꯥꯅꯤꯡꯗꯦ꯫ ꯅꯪꯒꯤ ꯇꯥꯠꯇ ꯑꯩꯅ ꯄꯪꯊꯒꯗꯕ ꯅꯠꯇꯦ꯫ ꯏꯆꯦꯗꯣ ꯃꯁꯥ ꯋꯥꯏ ꯁꯪꯗ꯭ꯔꯤ ꯈꯪꯉꯤ, ꯑꯗꯨꯕꯨ ꯃꯥꯅ ꯉꯝꯗ꯭ꯔꯕꯗꯤ ꯃꯇꯝ ꯈꯔ ꯑꯩꯕꯨ ꯏꯆꯦꯒꯤ ꯃꯅꯥꯛꯇ ꯂꯩꯔꯨ ꯂꯥꯎ ꯍꯥꯏꯅ ꯀꯧꯕꯗ ꯑꯩꯅ ꯂꯥꯛꯑꯣꯏꯗꯕ ꯅꯠꯇꯦ꯫ ꯑꯗꯨꯕꯨ ꯌꯨꯝꯒꯤ ꯃꯣꯏ ꯑꯣꯏꯅ ꯆꯠꯄꯗꯤ ꯑꯩꯅ ꯌꯥꯔꯛꯀꯅꯤ ꯍꯥꯏꯅ ꯈꯟꯕ꯭ꯔꯥ?" "ꯑꯁ, ꯊꯕꯥ, ꯁꯥꯎꯈꯤꯅꯨ, ꯀꯩꯗꯧꯒꯦ? ꯅꯪꯕꯨ ꯑꯩꯈꯣꯏ ꯌꯨꯝꯗ ꯑꯩꯅ ꯄꯨꯔꯒ ꯑꯩꯒꯤ ꯅꯨꯄꯤꯅꯤ ꯍꯥꯏꯅꯤꯡꯉꯤ꯫ ꯑꯗꯨꯕꯨ ꯃꯗꯨꯁꯨ ꯅꯪꯅ ꯄꯥꯝꯗ꯭ꯔꯕꯅꯤꯅ ꯂꯣꯠꯁꯤꯜꯂꯁꯤ꯫ ꯐꯔꯦ, ꯑꯗꯨꯕꯨ ꯅꯨꯃꯤꯠꯁꯨ ꯇꯥꯈ꯭ꯔꯦ꯫ ꯑꯗꯨꯅ ꯑꯩꯈꯣꯏꯗ ꯑꯣꯏꯅ ꯆꯠꯂꯁꯤ꯫ ꯑꯩꯅ ꯅꯪꯕꯨ ꯅꯆꯦꯒ ꯂꯩꯃꯤꯟꯅꯅꯕ ꯂꯧꯕ ꯂꯥꯛꯄꯅꯦ ꯍꯥꯏꯔꯁꯤ꯫ ꯑꯗꯨ ꯑꯣꯏꯗꯤ ꯌꯥꯔꯕ꯭ꯔꯣ?" "ꯑꯩꯅ ꯅꯪꯒ ꯆꯠꯃꯤꯟꯅꯒꯗꯕ ꯅꯠꯇꯦ꯫ ꯏꯅꯦ! ꯏꯅꯦ! ꯍꯩꯃꯥ, ꯊꯣꯡꯁꯤ ꯂꯣꯜꯂꯤꯅꯦ꯫ ꯏꯅꯦ! ꯊꯣꯡ ꯍꯥꯡꯉꯣ, ꯏꯅꯦ!" ꯌꯣꯏ ꯃꯌꯥꯏꯗ ꯑꯣꯟꯁꯤꯜꯂꯛꯇꯨꯅ, "ꯊꯣꯡꯁꯦ ꯍꯥꯡꯒꯠꯂꯣ, ꯑꯩ ꯆꯠꯈꯤꯒꯦ꯫ ꯑꯩ ꯅꯨꯃꯤꯠ ꯇꯥꯔꯕꯁꯨ ꯏꯊꯟꯗ ꯆꯠꯈꯤꯒꯦ꯫" "ꯊꯣꯡꯗꯤ ꯑꯩꯅ ꯀꯃꯥꯏꯅ ꯍꯥꯡꯍꯟꯗꯣꯏꯕ? ꯅꯪꯅ ꯀꯧꯕ ꯐꯥꯎ ꯇꯥꯗ꯭ꯔꯕꯗꯨꯗ ꯆꯞ ꯃꯥꯟꯅꯩ꯫ ꯅꯪꯁꯨ ꯑꯩꯁꯨ ꯀꯥꯁꯤꯗ ꯄꯨꯟꯅ ꯂꯩꯃꯤꯟꯅꯔꯤꯕꯅꯤ꯫ ꯅꯪꯅ ꯆꯠꯀꯦ ꯍꯥꯏꯔꯕꯗꯤ ꯀꯧ, ꯑꯩ ꯀꯧꯕ ꯉꯝꯃꯣꯏ꯫" ꯊꯕꯥ ꯎꯄꯥꯏ ꯂꯩꯇ꯭ꯔꯗꯨꯅ ꯊꯣꯡ ꯃꯁꯤꯗ ꯉꯥꯗꯨꯅ ꯃꯕꯨꯛꯅꯤꯡ ꯅꯨꯡꯁꯤꯗꯨꯅ ꯀꯞꯆꯔꯝꯃꯤ꯫ ꯃꯍꯥꯛꯅ ꯇꯧꯔꯤꯕꯁꯤ ꯀꯔꯤꯅꯣ, ꯃꯪꯂ ꯇꯥꯏꯕꯪꯂ ꯍꯥꯏꯅ ꯈꯟꯗꯨꯅ ꯀꯞꯂꯝꯃꯤ꯫ ꯃꯇꯝꯅꯗꯤ ꯁꯨꯝ ꯍꯧꯈꯤꯕꯅ ꯑꯍꯤꯡꯒꯤ ꯃꯇꯝ ꯂꯣꯏꯈꯤꯗꯨꯅ ꯅꯣꯡꯉꯥꯟꯈꯤꯔꯝꯃꯤ꯫ ꯅꯣꯡꯉꯥꯜꯂꯕꯗ ꯃꯈꯣꯏ ꯑꯅꯤꯗꯨ ꯌꯣꯏ ꯃꯌꯥꯏꯒꯤ ꯃꯌꯨꯝꯗ ꯄꯨꯁꯤꯜꯂꯝꯃꯤ꯫ ꯃꯇꯧꯗꯨ ꯎꯕꯗ ꯃꯌꯨꯝꯒꯤ ꯃꯤꯈꯩꯗꯤ ꯉꯛꯄꯅ ꯂꯣꯏꯔꯝꯃꯤ꯫ ꯁꯤꯡꯒꯥꯔꯩꯅ, "ꯍꯩꯃꯥ, ꯏꯕꯨꯡꯉꯣ, ꯌꯣꯏ ꯃꯌꯥꯏ, ꯀꯔꯤꯅꯣ ꯇꯧꯔꯛꯂꯤ ꯃꯇꯧ ꯑꯁꯤꯕꯣ? ꯑꯌꯨꯛ ꯉꯟꯕꯁꯤꯗ꯫ ꯍꯩ, ꯊꯕꯥ, ꯀꯩꯗꯧꯔꯦ? ꯅꯃꯥꯏ ꯅꯃꯤꯠꯀꯗꯣ ꯏꯄꯣꯝ ꯄꯣꯝꯂꯤꯕꯗꯨꯅ? ꯅꯠꯇꯦ, ꯀꯩꯗꯧꯅꯕ ꯌꯥꯎꯔꯒꯦ?" ꯑꯅꯤꯗꯨ ꯋꯥ ꯀꯔꯤꯝꯇ ꯉꯥꯡꯅꯗꯅ ꯇꯨꯃꯤꯟ ꯇꯨꯃꯤꯟ ꯂꯩꯅꯔꯝꯃꯤ꯫ "ꯏꯕꯨꯡꯉꯣ, ꯅꯉꯣꯟꯗꯅꯤꯅꯦ ꯑꯩꯅ ꯍꯪꯂꯤꯕꯁꯦ꯫ ꯅꯠꯇꯦ, ꯀꯩꯗꯧꯔꯒꯦ ꯍꯥꯏꯕꯅꯤ?" "ꯏꯃꯥ, ꯑꯩ ꯀꯣꯟꯅ ꯋꯥꯔꯤ ꯂꯤꯔꯒꯦ꯫ ꯊꯕꯥꯁꯦ ꯈꯔ ꯄꯨꯁꯤꯟꯕꯤꯌꯨ꯫" "ꯑꯣꯟꯊꯣꯛꯄꯅꯤꯗ ꯃꯁꯤꯗꯤ꯫ ꯏꯕꯦꯝꯃ, ꯂꯥꯛꯑꯣ, ꯂꯥꯛꯑꯣ꯫ ꯅꯪꯕꯨ ꯅꯆꯦ ꯎꯅꯕ ꯂꯥꯛꯏꯔꯣ? ꯆꯪꯉꯧ, ꯆꯪꯉꯧ꯫" ꯊꯕꯥ ꯀꯔꯤꯁꯨ ꯈꯨꯝꯗꯅ ꯇꯨꯃꯤꯟꯅ ꯃꯆꯦꯒꯤ ꯃꯅꯥꯛꯇ ꯆꯪꯈꯤꯔꯝꯃꯤ꯫ ꯀꯔꯤꯁꯨ ꯈꯪꯖꯗꯕ ꯃꯆꯦꯕꯨ ꯎꯕꯗ ꯃꯕꯨꯡ ꯍꯦꯟꯅ ꯅꯨꯡꯁꯤꯔꯛꯇꯨꯅ ꯄꯦꯟꯅ ꯀꯞꯆꯔꯝꯃꯤ꯫ "ꯍꯩꯃꯥ, ꯀꯩꯗꯧꯔꯒꯦ? ꯇꯣꯁꯤ, ꯇꯣꯁꯤ꯫ ꯅꯀꯣꯛꯀ ꯂꯣꯏꯅ ꯆꯤꯛꯄ ꯇꯥꯔꯦ꯫" ꯑꯩ ꯂꯩꯇꯕꯒꯤꯕꯨ ꯑꯗꯨꯃꯥꯏꯅ ꯇꯧꯔꯗꯤ ꯀꯃꯥꯏꯅ ꯇꯧꯅꯤ? ꯏꯃꯥ ꯄꯥꯕꯗꯤ?" "ꯏꯆꯦ, ꯑꯩ ꯏꯆꯦꯕꯨ ꯌꯥꯝ ꯅꯨꯡꯁꯤꯌꯦ, ꯏꯆꯦ꯫ ꯑꯩ ꯏꯆꯦꯕꯨ ꯌꯥꯝ ꯅꯨꯡꯁꯤꯌꯦ꯫" ꯊꯃꯣꯏꯒꯤ ꯑꯋꯥꯕ ꯀꯌꯥ ꯐꯨꯝꯗꯨꯅ ꯃꯆꯦꯕꯨ ꯅꯨꯡꯁꯤꯅ ꯀꯣꯜꯂꯝꯃꯤ꯫ ꯃꯆꯦꯗ ꯋꯥꯐꯝ ꯑꯁꯤ ꯈꯪꯍꯟꯕ ꯄꯥꯝꯂꯝꯗꯦ꯫ ꯁꯤꯡꯒꯥꯔꯩꯅ, "ꯍꯥꯏ, ꯏꯕꯨꯡꯉꯣ, ꯂꯥꯎ, ꯂꯥꯎ꯫ ꯀꯩꯗꯧꯕ ꯌꯥꯎꯔꯦ? ꯏꯃꯥꯗ ꯍꯥꯏꯌꯨ꯫ ꯅꯠꯇꯦ, ꯑꯌꯨꯛ ꯉꯟꯇꯥꯁꯤꯗ ꯅꯪꯕꯨ ꯉꯔꯥꯡꯁꯨ ꯍꯟꯖꯤꯜꯂꯛꯇꯦ꯫ ꯑꯁꯣꯝꯗꯁꯨ ꯏꯕꯦꯝꯃ ꯊꯕꯥꯁꯨ ꯍꯟꯖꯤꯜꯂꯛꯇꯦ ꯍꯥꯏꯗꯅ ꯃꯃꯥ ꯃꯄꯥꯅ ꯍꯪꯕ ꯂꯥꯛꯑꯝꯃꯤ ꯉꯔꯥꯡ ꯅꯨꯃꯤꯗꯥꯡ꯫ ꯑꯗꯨꯒ ꯉꯁꯤ ꯅꯪꯒ ꯀꯔꯝ ꯍꯥꯏꯅ ꯂꯥꯛꯃꯤꯟꯅꯔꯤꯅꯣ ꯏꯕꯤ?" "ꯏꯃꯥ, ꯃꯥꯁꯨ ꯅꯃꯧꯅꯤ꯫ ꯉꯔꯥꯡꯗꯣ ꯏꯃꯥ꯫" ꯌꯣꯏꯃꯌꯥꯏ ꯋꯥ ꯃꯈꯥ ꯇꯥꯔꯛꯇ꯭ꯔꯤꯉꯩꯗ ꯁꯤꯡꯒꯥꯔꯩ ꯑꯗꯨꯛꯀꯤ ꯃꯇꯤꯛ ꯁꯥꯎꯅ ꯃꯆꯥꯒꯤ ꯃꯃꯥꯏꯗ ꯈꯨꯄꯥꯛꯅ ꯀꯟꯅ ꯊꯥꯔꯛꯂꯝꯃꯤ꯫ "ꯈꯪꯕ꯭ꯔꯥ ꯅꯪ? ꯅꯨꯄꯤ ꯑꯣꯏꯕꯤꯕꯨ ꯀꯩꯁꯨ ꯂꯩꯇꯅ ꯈꯟꯕ ꯏꯆꯥ ꯑꯣꯏꯔꯕꯁꯨ ꯇꯨꯀꯠꯆꯩꯅꯦꯍꯦ! ꯅꯅꯥꯎꯅꯨꯄꯤꯁꯤꯗ ꯅꯠꯇ ꯃꯤꯠꯌꯦꯡ ꯌꯦꯡꯕ ꯉꯝꯕ ꯅꯪ ꯏꯆꯥꯅꯤ ꯍꯥꯏꯅꯤꯡꯗꯦ꯫ ꯑꯗꯨꯛ ꯅꯊꯃꯣꯏ ꯄꯤꯛꯄ!" ꯌꯣꯏꯃꯌꯥꯏ ꯃꯈꯨ ꯀꯨꯜꯂꯗꯨꯅ, "ꯏꯃꯥ, ꯅꯆꯥ ꯂꯥꯟꯖꯔꯦ꯫ ꯅꯆꯥꯅ ꯋꯥꯈꯜ ꯊꯦꯟꯈꯤꯕꯅ ꯊꯣꯛꯈꯤꯕꯅꯤ꯫ ꯏꯃꯥ, ꯅꯆꯥꯕꯨ ꯑꯃꯨꯛꯇ ꯉꯥꯛꯄꯤꯌꯨ꯫" "ꯑꯁꯨꯛ ꯆꯥꯎꯅ ꯑꯁꯣꯏꯕ ꯊꯕꯛ ꯑꯃ ꯇꯧꯔꯒ ꯅꯪꯅ ꯁꯣꯏꯔꯦ ꯍꯥꯏꯔꯤꯕꯁꯤꯕꯨ ꯃꯁꯤꯕꯨ ꯍꯦꯛꯇ ꯌꯥꯕ꯭ꯔꯣ? ꯍꯧꯖꯤꯛꯇꯤ ꯑꯩꯈꯣꯏꯁꯨ ꯆꯦꯟꯊꯒꯗꯧꯔꯦꯗꯅ꯫" ꯍꯥꯏꯅꯔꯤꯕ ꯋꯥꯗꯨ ꯊꯕꯥ ꯃꯆꯦꯒꯤ ꯃꯅꯥꯛꯇꯒꯤ ꯊꯣꯛꯂꯛꯇꯨꯅ ꯇꯥꯔꯝꯃꯤ꯫ "ꯏꯅꯦ꯫" "ꯕꯦꯝꯃ, ꯂꯥꯛꯑꯣ꯫ ꯀꯩꯗꯧꯔꯒꯦ? ꯍꯥ, ꯅꯪꯕꯨ ꯅꯆꯦꯒ ꯋꯥꯔꯤ ꯁꯥꯟꯅꯗ꯭ꯔꯕ꯭ꯔꯣ?" "ꯏꯅꯦ, ꯑꯩ ꯏꯆꯦꯕꯨ ꯌꯥꯝ ꯅꯨꯡꯁꯤ꯫ ꯏꯆꯦꯒꯤ ꯃꯤꯠꯇꯒꯤ ꯄꯤ ꯇꯥꯍꯟꯕ ꯑꯩ ꯄꯥꯝꯗꯦ꯫ ꯃꯥꯕꯨ ꯅꯨꯡꯉꯥꯏꯅ ꯊꯝꯅꯤꯡꯉꯤ꯫ ꯑꯗꯨꯅ ꯏꯅꯦꯗ ꯀꯔꯤꯒꯨꯝꯕ ꯑꯝꯇ ꯍꯥꯏꯖꯒꯦꯕ꯫" "ꯍꯥꯏꯌꯨꯅꯦ, ꯍꯥꯏꯌꯨꯅꯦ, ꯀꯔꯤ ꯄꯥꯝꯒꯦ ꯅꯪꯕꯨ?" "ꯏꯅꯦ, ꯏꯆꯦꯁꯤ ꯃꯁꯥ ꯋꯥꯏ ꯁꯪꯗ꯭ꯔꯕꯅꯤ꯫ ꯑꯗꯨꯅ ꯋꯥꯈꯜ ꯅꯨꯡꯉꯥꯏꯇꯕ ꯈꯟꯕ ꯑꯩ ꯄꯥꯝꯗꯦ꯫ ꯏꯅꯦꯅ ꯑꯩꯕꯨ ꯃꯐꯝ ꯑꯁꯤꯗ ꯃꯇꯝ ꯈꯔ ꯂꯩꯍꯟꯕꯤꯌꯨ꯫ ꯏꯆꯦꯒꯤ ꯁꯦꯕꯥ ꯇꯧꯍꯟꯕꯤꯌꯨ꯫ ꯏꯅꯦꯅ ꯑꯩꯈꯣꯏ ꯌꯨꯝꯒꯤ ꯃꯤꯗ ꯈꯔ ꯐꯅꯕ ꯍꯥꯏꯕꯤꯌꯨ꯫ ꯑꯩꯒꯤ ꯏꯖꯠꯇꯨꯒꯤꯗꯃꯛꯇꯗꯤ ꯑꯩ ꯀꯔꯤꯁꯨ ꯈꯟꯗ꯭ꯔꯦ꯫ ꯑꯗꯨꯒ ꯑꯩꯅ ꯂꯩꯕ ꯃꯇꯝꯗ ꯌꯨꯝꯁꯤꯗ ꯏꯇꯩꯒꯤ ꯃꯆꯟꯅꯨꯄꯤ ꯑꯣꯏꯅ ꯑꯗꯨꯝ ꯂꯩꯕ ꯐꯪꯍꯟꯕꯤꯌꯨ꯫ ꯑꯩ ꯍꯧꯈꯤꯕ ꯄꯨꯝꯕ ꯂꯣꯏꯅ ꯀꯥꯎꯊꯣꯛꯆꯔꯒꯦ꯫ ꯑꯗꯨꯒ ꯃꯁꯤꯒꯤ ꯋꯥꯐꯝꯁꯦ ꯏꯆꯦ ꯑꯃꯗꯤ ꯄꯥꯕꯗꯗꯤ ꯇꯥꯍꯟꯕꯤꯒꯅꯨ ꯏꯅꯦ꯫" "ꯕꯦꯝꯃ, ꯊꯕꯥ, ꯅꯪꯒꯤ ꯄꯨꯛꯆꯦꯜꯁꯦ ꯑꯣꯟꯊꯣꯛꯅ ꯁꯦꯡꯈ꯭ꯔꯦꯗꯀꯣ꯫ ꯏꯆꯥ ꯐꯠꯇꯕ ꯄꯣꯛꯂꯨꯕ ꯆꯃꯝꯅꯔꯕ ꯅꯅꯦ ꯑꯩꯒꯤ ꯋꯥꯈꯜꯁꯦ ꯅꯪꯅꯅꯦ ꯏꯪꯍꯟꯕꯤꯔꯦꯗꯣ꯫ ꯐꯔꯦ, ꯏꯆꯥꯁꯤꯗꯤ ꯅꯨꯡꯉꯥꯏ ꯂꯩꯊꯣꯛ꯫ ꯅꯪꯒꯤ ꯑꯄꯥꯝꯕꯗ ꯏꯅꯦꯅ ꯇꯧꯒꯅꯤ꯫ ꯑꯩꯅ ꯐꯅꯕ ꯂꯣꯏꯅꯃꯛ ꯁꯤꯟꯒꯅꯤ꯫ ꯀꯔꯤꯁꯨ ꯋꯥꯒꯅꯨ꯫ ꯏꯆꯥꯅꯅꯦ ꯑꯗꯨꯛꯀꯤ ꯃꯇꯤꯛ ꯀꯠꯊꯣꯛꯄꯗꯤ ꯉꯝꯂꯒ ꯀꯔꯤꯒꯤ ꯏꯅꯦꯅ ꯑꯗꯨ ꯐꯥꯎꯗꯤ ꯇꯧꯕ ꯉꯝꯂꯣꯏ ꯍꯥꯏꯒꯦ? ꯍꯥꯏ, ꯌꯣꯏꯃꯌꯥꯏ, ꯅꯆꯟꯗ ꯂꯥꯜꯂꯦ ꯍꯥꯏꯌꯨ꯫ ꯑꯁ, ꯏꯃꯥ꯫ ꯍꯥꯏ, ꯀꯔꯤꯒꯤ ꯑꯁꯅꯣ? ꯍꯥꯏꯌꯨ, ꯍꯥꯏꯌꯨꯗꯤ ꯍꯥꯏꯌꯨꯗꯅ꯫ ꯊꯕꯥꯅ, "ꯏꯅꯦ, ꯌꯥꯔꯅꯤ꯫ ꯑꯩ ꯑꯗꯨꯒꯨꯝꯕ ꯑꯝꯇ ꯄꯥꯝꯖꯗꯦ꯫" ꯍꯩ, ꯕꯦꯝꯃ, ꯌꯥꯗꯦ, ꯌꯥꯗꯦ꯫ ꯏꯅꯦꯅ ꯇꯧꯔꯤꯕꯁꯦ ꯃꯁꯤꯅ ꯃꯇꯤꯛ ꯆꯥꯕꯅꯤ꯫ ꯃꯁꯤꯅ ꯃꯇꯨꯡꯗ ꯃꯥꯅ ꯅꯪꯕꯨ ꯍꯟꯅ ꯌꯦꯡꯕ ꯉꯝꯗꯅꯕꯅꯤ꯫ ꯍꯩ, ꯕꯨꯡꯉꯣ, ꯈꯣꯏꯔꯝꯃꯨ ꯍꯥꯏꯗꯤ ꯁꯠ ꯈꯣꯏꯔꯝꯃꯨꯗꯅ꯫ ꯌꯣꯏꯃꯌꯥꯏ ꯏꯀꯥꯏꯅ, "ꯊꯕꯥ, ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯊꯕꯥ ꯍꯪꯒꯣꯏꯇꯛ ꯇꯧꯅ ꯍꯟꯗꯣꯛꯏ꯫ "ꯏꯇꯩ, ꯑꯩ ꯏꯇꯩꯕꯨ ꯊꯧꯒꯜꯂꯣꯟ ꯀꯥꯏꯖꯅꯤꯡꯗꯦ꯫ ꯑꯗꯨꯕꯨ ꯉꯁꯤꯗꯒꯤꯗꯤ ꯏꯇꯩ ꯑꯩꯕꯨ ꯀꯧꯕꯤꯔꯛꯀꯅꯨ꯫ ꯑꯩ ꯏꯆꯦꯕꯨ ꯅꯨꯡꯁꯤꯕꯒꯤ ꯄꯨꯝꯅꯃꯛꯁꯦ ꯀꯠꯊꯣꯛꯄꯅꯤ꯫" ꯊꯕꯥ, ꯑꯩ ꯌꯥꯝ ꯂꯥꯟꯈ꯭ꯔꯦ꯫ ꯅꯪꯅ ꯅꯆꯦꯒꯤꯗꯃꯛ ꯈꯜꯂꯤꯕꯗꯣ꯫ ꯑꯩꯅꯗꯤ ꯃꯄꯨꯔꯣꯏꯕ ꯑꯃ ꯑꯣꯏꯅ ꯅꯥꯎꯄꯨꯔꯤꯕꯤ ꯑꯩꯒꯤ ꯅꯨꯄꯤꯕꯨ ꯀꯔꯤꯁꯨ ꯈꯜꯂꯨꯗ꯭ꯔꯦ꯫ ꯑꯩ ꯌꯥꯝ ꯂꯥꯟꯈ꯭ꯔꯦ꯫ ꯌꯥꯖꯔꯦ ꯏꯇꯩ, ꯃꯅꯥ ꯃꯅꯤ ꯅꯥꯏꯕꯤꯔꯅꯨ꯫ ꯑꯗꯨꯒ ꯏꯅꯦ ꯕꯤꯃꯣꯂꯥꯕꯨꯁꯨ ꯉꯔꯥꯡꯒꯤ ꯊꯧꯗꯣꯛꯇꯣ ꯅꯥꯀꯣꯡ ꯑꯅꯤ ꯁꯨꯍꯟꯕꯤꯗꯅꯕ ꯈꯔ ꯃꯦꯟꯕꯤꯌꯨ꯫ ꯃꯗꯨꯅ ꯑꯩꯒꯤ ꯑꯄꯦꯟꯕ ꯑꯣꯏꯖꯔꯒꯦ꯫ ꯑꯩ ꯂꯣꯏꯅꯃꯛ ꯈꯨꯗꯤꯡꯃꯛ ꯐꯅꯕ ꯁꯤꯜꯂꯒꯦ꯫ ꯑꯁꯤ ꯍꯥꯏꯔꯗꯨꯅ ꯊꯕꯥꯒꯤ ꯃꯃꯥ ꯃꯄꯥꯗꯁꯨ ꯃꯤꯅꯝꯂꯝꯃꯤ꯫ ꯉꯔꯥꯡ ꯑꯊꯦꯡꯕꯗ ꯊꯕꯥ ꯃꯣꯏꯗ ꯂꯥꯛꯏ ꯍꯥꯏꯖꯤꯟꯗꯨꯅ ꯈꯨꯝꯂꯝꯃꯤ ꯑꯃꯗꯤ ꯁꯦꯜ ꯄꯥꯝꯕꯤ ꯕꯤꯃꯣꯂꯥ ꯁꯦꯜꯅ ꯑꯃꯨꯛ ꯃꯆꯤꯟ ꯃꯦꯟꯈꯤꯔꯝꯃꯤ꯫ ꯊꯥꯖꯁꯨ ꯃꯅꯨꯡꯒꯤ ꯋꯥꯔꯤ ꯀꯔꯤꯝꯇ ꯈꯪꯗꯕꯅ ꯃꯅꯥꯎꯅꯨꯄꯤꯅ ꯃꯥꯕꯨ ꯁꯦꯕꯥ ꯇꯧꯕꯤꯕꯗ ꯑꯄꯦꯟꯕ ꯍꯥꯏꯕꯗꯨ ꯑꯣꯏꯔꯝꯃꯤ꯫ ꯃꯇꯧ ꯑꯁꯨꯝ ꯇꯧꯗꯅ ꯑꯔꯣꯟꯕ ꯋꯥꯔꯤ ꯑꯃ ꯑꯣꯏꯅ ꯊꯝꯈꯤꯗꯨꯅ ꯏꯃꯨꯡ ꯃꯅꯨꯡꯁꯤꯡ ꯑꯗꯨ ꯍꯥꯟꯅꯒꯨꯝꯅ ꯍꯔꯥꯎ ꯍꯔꯥꯎ ꯂꯩꯃꯤꯟꯅꯔꯝꯃꯤ꯫ ꯊꯕꯥꯗꯤ ꯃꯄꯥꯟ ꯊꯣꯡꯗ ꯍꯔꯥꯎ ꯃꯤꯅꯣꯛ ꯇꯝꯖꯔꯕꯁꯨ ꯊꯃꯣꯏꯗꯗꯤ ꯑꯣꯝꯗꯨꯅ ꯆꯥꯛꯂꯤ꯫ ꯊꯕꯥ ꯃꯄꯨꯟꯁꯤꯒꯤ ꯑꯣꯏꯅ ꯃꯌꯨꯝ ꯄꯥꯜꯂꯨ ꯍꯥꯏꯕ ꯌꯥꯈꯤꯔꯝꯗꯦ꯫ ꯏꯃꯨꯡ ꯑꯅꯤꯒꯤ ꯅꯨꯡꯁꯤꯕ ꯃꯔꯤ ꯍꯦꯟꯒꯠꯅꯕ ꯑꯋꯥꯕ ꯋꯥꯔꯤ ꯀꯌꯥꯕꯨ ꯂꯣꯠꯁꯤꯟꯗꯨꯅ ꯊꯝꯈꯤꯔꯝꯃꯤ꯫